ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯈꯨꯟꯇꯥꯛ ꯈꯨꯟ ꯍꯥꯏꯔꯤꯕ ꯋꯥꯔꯤ ꯑꯗꯨꯒꯤ ꯇꯔꯦꯠꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯅꯨꯃꯤꯗꯥꯡꯒꯤ ꯃꯇꯝꯅꯤ꯫ ꯀꯨꯟꯖꯣ ꯂꯥꯟꯒꯤꯗꯃꯛ ꯊꯧꯔꯥꯡ ꯇꯧꯕ ꯂꯣꯏꯔꯦ꯫ ꯈꯨꯟꯒꯤ ꯈꯨꯟꯖꯥ ꯃꯤꯌꯥꯝ ꯑꯗꯨ ꯍꯧꯖꯤꯛ ꯀꯔꯝꯕ ꯂꯥꯟ ꯆꯠꯊꯒꯗꯕꯅꯣ ꯍꯥꯏꯗꯨꯅ ꯃꯈꯣꯏ ꯃꯤꯄꯥꯏ ꯊꯕꯥꯏꯅꯔꯤ꯫ ꯑꯗꯨꯒ ꯉꯁꯤ ꯆꯠꯀꯗꯧꯔꯤꯕ ꯂꯥꯟ ꯑꯁꯤꯗꯅ ꯀꯅꯥ ꯀꯅꯥꯕꯨ ꯍꯤꯡꯅ ꯍꯜꯂꯛꯀꯗꯧꯔꯤꯕ ꯍꯥꯏꯗꯨꯅ ꯈꯟꯅꯔꯤ꯫ ꯅꯥꯀꯜ ꯑꯃꯔꯣꯝꯗꯅ ꯈꯣꯃꯩꯁꯨ ꯂꯥꯟ ꯂꯥꯛꯀꯗꯧꯔꯦ ꯍꯥꯏꯕꯁꯤ ꯃꯍꯥꯛꯀꯤ ꯎꯆꯦꯛ ꯆꯦꯛꯂꯥ ꯃꯇꯥꯎ ꯑꯗꯨꯅ ꯍꯥꯏꯕꯗꯒꯤ ꯈꯪꯂꯕꯅꯤ꯫ ꯃꯔꯝ ꯑꯗꯨꯅ ꯃꯍꯥꯛꯁꯨ ꯁꯦꯝ ꯁꯥꯗꯨꯅ ꯂꯩꯈ꯭ꯔꯦ꯫ ꯃꯍꯥꯛꯀꯤ ꯂꯩꯋꯥ ꯃꯟꯇ꯭ꯔ ꯈꯪꯂꯕ ꯈꯨꯟꯒꯤ ꯅꯍꯥꯁꯤꯡ ꯑꯗꯨꯒ ꯂꯣꯏꯅꯅ ꯃꯍꯥꯛ ꯃꯥꯏꯀꯩ ꯃꯔꯤꯗ ꯉꯥꯛꯇꯨꯅ ꯂꯩꯔꯤ꯫ ꯃꯁꯤꯒꯤ ꯃꯇꯨꯡ ꯀꯨꯟꯖꯣꯅ ꯂꯩꯔꯤꯕ ꯃꯍꯥꯛꯀꯤ ꯂꯥꯟꯃꯤꯁꯤꯡ ꯑꯗꯨꯗ ꯍꯥꯏꯔꯛꯏ, ꯁꯕ꯭ꯔꯨꯇꯒꯤ ꯃꯅꯥꯎ ꯅꯨꯄꯥ ꯁꯦꯅꯥꯄꯇꯤ ꯑꯗꯨꯕꯨ ꯀꯧꯁꯤꯟꯗꯨꯅ, "ꯍꯧꯖꯤꯛꯇꯤ ꯑꯩꯈꯣꯏꯅ ꯈꯣꯃꯩꯒꯤ ꯂꯝ ꯑꯗꯨꯗ ꯂꯥꯟꯗꯥꯁꯟꯕ ꯃꯇꯝꯗ ꯈ꯭ꯋꯥꯏꯗꯒꯤ ꯃꯔꯨꯑꯣꯏꯕ ꯄꯣꯠꯁꯛ ꯑꯃ ꯂꯩꯔꯤ꯫ ꯃꯗꯨꯗꯤ ꯑꯩꯈꯣꯏꯅ ꯃꯈꯣꯏꯒꯤ ꯈꯨꯜꯗ ꯂꯥꯟꯗꯥꯕ ꯃꯇꯝꯗ ꯃꯈꯣꯏꯒꯤ ꯀꯣꯏꯁꯤꯜꯂꯤꯕ ꯀꯨꯌꯣꯝ ꯑꯗꯨ ꯍꯥꯟꯅ ꯊꯨꯒꯥꯏꯒꯗꯕꯅꯤ꯫ ꯑꯗꯨꯅ ꯅꯍꯥꯛꯅ ꯈꯨꯜ ꯑꯗꯨꯒꯤ ꯈꯥꯖꯤꯜꯂꯤꯕ ꯁꯝꯕꯜꯁꯤꯡꯗꯣ ꯍꯥꯟꯅ ꯊꯨꯗꯦꯛꯀꯗꯕꯅꯤ꯫ ꯑꯗꯨꯗꯨꯒ ꯀꯨꯌꯣꯝ ꯑꯗꯣ ꯍꯦꯛ ꯀꯥꯏꯈꯤꯕꯒ ꯀꯨꯟꯖꯨ ꯑꯩꯒꯤ ꯂꯩꯔꯤꯕ ꯈꯣꯌꯨꯝ ꯂꯥꯟꯃꯤꯁꯤꯡ ꯑꯁꯤ ꯑꯣꯏꯅ ꯂꯥꯟꯗꯥꯍꯟꯒꯗꯧꯔꯤꯕꯅꯤ꯫ ꯑꯗꯨꯝꯅ ꯇꯧꯔꯕꯗꯤ ꯅꯈꯣꯏꯁꯨ ꯑꯃꯠꯇ ꯁꯣꯛꯂꯔꯣꯏ, ꯑꯩꯈꯣꯏꯁꯨ ꯑꯋꯥ ꯑꯅꯥ ꯑꯃꯠꯇ ꯅꯪꯂꯔꯣꯏ꯫ ꯃꯔꯝ ꯑꯗꯨꯅ ꯅꯍꯥꯛ ꯍꯥꯟꯅ ꯆꯠꯇꯨꯅ ꯈꯣꯃꯩꯒꯤ ꯀꯣꯏꯁꯤꯟꯗꯨꯅ ꯊꯝꯂꯤꯕ ꯀꯨꯌꯣꯝ ꯑꯗꯨꯕꯨ ꯊꯨꯒꯥꯏꯔꯨꯔꯣ꯫" ꯑꯗꯨꯝꯅ ꯍꯥꯏꯔꯛꯄꯗꯒꯤ ꯁꯕ꯭ꯔꯨꯇꯒꯤ ꯃꯅꯥꯎ ꯅꯨꯄꯥ ꯑꯗꯨꯁꯨ ꯍꯣꯏ ꯍꯥꯏꯗꯨꯅ ꯃꯍꯥꯛ ꯍꯥꯟꯅ ꯆꯠꯈ꯭ꯔꯦ꯫ ꯃꯁꯤꯗꯒꯤꯗꯤ ꯀꯨꯟꯖꯣ ꯃꯍꯥꯛꯀꯤ ꯂꯥꯟꯃꯤ ꯈꯔꯒ ꯂꯣꯏꯅꯅ ꯉꯁꯥꯏ ꯑꯌꯨꯛꯇ ꯃꯍꯥꯛꯅ ꯂꯥꯏ ꯈꯣꯏꯔꯝꯈꯤꯕ ꯆꯤꯡ ꯑꯗꯨꯗ ꯃꯍꯥꯛꯅ ꯂꯥꯛꯂꯤ꯫ ꯁꯣꯝꯗꯅ ꯁꯕ꯭ꯔꯨꯇ ꯈꯣꯃꯩꯒꯤ ꯈꯨꯜ ꯌꯧꯒꯗꯕ ꯈꯔ ꯈꯛꯇꯃꯛ ꯉꯥꯏꯁꯤꯜꯂꯛꯂꯤ꯫ ꯃꯁꯤꯗꯒꯤꯗꯤ ꯈꯣꯃꯩꯅꯁꯨ ꯁꯒꯣꯜ ꯊꯧꯔꯛꯄꯒꯤ ꯃꯈꯣꯜ ꯇꯥꯕꯗ ꯈꯣꯃꯩꯅꯁꯨ ꯂꯥꯟꯒꯤ ꯊꯧꯔꯥꯡ ꯄꯥꯏꯈꯠꯄ ꯂꯣꯏꯈ꯭ꯔꯕꯅꯤ꯫ ꯁꯣꯝꯗꯅ ꯀꯝꯗꯧꯔꯤ, ꯀꯨꯟꯖꯣ ꯉꯁꯥꯏ ꯑꯌꯨꯛ ꯃꯈꯣꯏꯅ ꯂꯥꯏ ꯈꯣꯏꯔꯝꯈꯤꯕ ꯆꯤꯡ ꯑꯗꯨꯗ ꯀꯥꯈꯠꯂꯛꯂꯤ꯫ ꯑꯗꯨꯒ ꯆꯤꯡꯈꯣꯡꯗꯅ ꯃꯍꯥꯛꯀ ꯂꯣꯏꯅꯔꯛꯄ ꯂꯥꯟꯃꯤꯁꯤꯡ ꯑꯗꯣ ꯂꯣꯏꯅꯃꯛ ꯊꯅꯝꯂꯤ꯫ ꯃꯗꯨꯒꯤ ꯃꯇꯨꯡꯗ ꯀꯨꯟꯖꯣꯅ ꯆꯤꯡ ꯑꯗꯨꯒꯤ ꯆꯤꯡꯊꯛꯇ ꯂꯦꯞꯂꯒ ꯉꯁꯥꯏ ꯃꯍꯥꯛꯅ ꯀꯧꯊꯣꯛꯈꯤꯕ ꯊꯋꯥꯏ ꯃꯌꯦꯜꯁꯤꯡ ꯑꯗꯣ ꯍꯧꯖꯤꯛꯇꯤ ꯑꯩꯒꯤ ꯏꯇꯨꯡ ꯏꯜꯂꯛꯂꯣ ꯍꯥꯏꯗꯨꯅ ꯀꯣꯏꯂꯥꯎ ꯂꯥꯎꯗꯨꯅ ꯂꯩꯋꯥ ꯈꯔꯁꯨ ꯁꯣꯜꯂꯤ꯫ ꯑꯁꯨꯝꯅ ꯁꯣꯜꯂꯕ ꯃꯇꯨꯡꯗ ꯍꯧꯖꯤꯛꯇꯤ ꯀꯨꯟꯖꯣꯁꯨ ꯃꯍꯥꯛꯀꯤ ꯆꯤꯡꯈꯣꯡ ꯑꯗꯨ ꯇꯝꯅ ꯍꯜꯂꯛꯂꯤ꯫ ꯑꯗꯨꯒ ꯃꯅꯥꯏꯁꯤꯡ ꯑꯗꯨꯒ ꯂꯣꯏꯅꯅ ꯂꯥꯛꯈ꯭ꯔꯦ꯫ ꯃꯅꯥꯏꯁꯤꯡ ꯑꯗꯨꯗ ꯀꯨꯟꯖꯣꯅ ꯍꯥꯏꯔꯤ, "ꯅꯈꯣꯏꯅ ꯀꯩꯗꯧꯅꯨꯡꯗ ꯇꯨꯡꯗ ꯍꯟꯅ ꯌꯦꯡꯕ ꯌꯥꯔꯣꯏ꯫ ꯀꯔꯤꯒꯨꯝꯕꯗ ꯈꯣꯃꯩꯒꯤ ꯂꯥꯟꯐꯝ ꯑꯗꯨ ꯌꯧꯗ꯭ꯔꯤꯉꯩꯗ ꯇꯨꯡ ꯍꯟꯗꯨꯅ ꯌꯦꯡꯂꯕꯗꯤ ꯌꯦꯡꯂꯤꯕ ꯃꯤ ꯑꯗꯣ ꯈꯨꯗꯛꯇ ꯁꯤꯒꯅꯤ" ꯍꯥꯏꯗꯨꯅ ꯀꯨꯟꯖꯣꯅ ꯍꯥꯏꯔꯤ꯫ ꯋꯥꯐꯝ ꯑꯗꯨ ꯇꯥꯕꯗ ꯀꯨꯟꯖꯣꯒꯤ ꯃꯇꯨꯡ ꯏꯟꯗꯨꯅ ꯆꯠꯂꯤꯕ ꯂꯥꯟꯃꯤꯁꯤꯡ ꯑꯗꯣ ꯀꯤꯔꯗꯨꯅ ꯇꯨꯡ ꯍꯟꯅ ꯑꯃꯠꯇ ꯌꯦꯡꯗꯦ꯫ ꯑꯁꯨꯝ ꯑꯁꯨꯝ ꯂꯥꯛꯄꯅ ꯍꯧꯖꯤꯛꯇꯤ ꯀꯨꯟꯖꯣꯒꯤ ꯂꯥꯟꯃꯤꯁꯤꯡ ꯑꯗꯣ ꯈꯣꯃꯩꯒꯤ ꯂꯝꯗꯝ ꯌꯧꯁꯤꯜꯂꯛꯂꯦ꯫ ꯑꯗꯨꯒ ꯍꯥꯟꯅꯅ ꯃꯃꯥꯡ ꯊꯥꯅ ꯆꯠꯈꯤꯕ ꯁꯃꯨꯗ꯭ꯔꯒꯤ ꯂꯥꯟꯃꯤꯁꯤꯡ ꯑꯗꯨꯅ ꯀꯗꯣꯝꯗ ꯂꯩꯈ꯭ꯔꯕꯅꯣ ꯈꯪꯗꯦ, ꯃꯋꯥ ꯃꯄꯥꯎ ꯑꯃꯠꯇ ꯇꯥꯗꯦ꯫ ꯇꯧꯕꯇꯕꯨ ꯑꯔꯥꯞꯄꯗ ꯂꯥꯟ ꯇꯧꯅꯕꯒꯤ ꯂꯥꯎꯅ ꯈꯣꯡꯅꯕ ꯑꯃꯗꯤ ꯁꯤꯕ ꯅꯥꯕ ꯌꯥꯎꯕꯒꯤ ꯑꯃꯗꯤ ꯑꯁꯣꯛ ꯑꯄꯟ ꯀꯌꯥ ꯑꯃ ꯌꯥꯎꯕꯒꯤ ꯃꯈꯣꯏ ꯂꯥꯎꯅꯕꯒꯤ ꯃꯈꯣꯜꯗꯤ ꯇꯥꯔꯤ꯫ ꯈꯣꯟꯖꯦꯜ ꯑꯗꯨ ꯇꯥꯕꯗ ꯀꯨꯟꯖꯣꯅ ꯃꯇꯥꯡ ꯑꯁꯤ ꯆꯞ ꯆꯥꯔꯦ ꯍꯥꯏꯗꯨꯅ ꯃꯍꯥꯛꯅ ꯑꯀꯣꯏꯕꯗ ꯂꯩꯔꯤꯕ ꯃꯍꯥꯛꯀ ꯂꯣꯏꯅꯔꯛꯄ ꯂꯥꯟꯃꯤꯁꯤꯡ ꯑꯗꯨꯗ ꯈꯨꯜ ꯑꯁꯤꯒꯤ ꯃꯄꯥꯟꯗ ꯌꯨꯡꯂꯤꯕ ꯎꯌꯨꯡꯁꯤꯡ ꯑꯁꯦ ꯐꯨꯛꯇꯣꯛꯈ꯭ꯔꯣ, ꯁꯝꯕꯜꯁꯤꯡ ꯑꯁꯦ ꯁꯤꯗꯣꯛꯂꯣ ꯍꯥꯏꯗꯨꯅ ꯂꯥꯎꯔꯛꯂꯤ꯫ ꯃꯁꯤꯗꯒꯤꯗꯤ ꯀꯨꯟꯖꯣꯒꯤ ꯌꯥꯊꯪ ꯐꯪꯂꯕꯗ ꯃꯍꯥꯛꯀ ꯂꯣꯏꯅꯔꯛꯄ ꯂꯥꯟꯃꯤꯁꯤꯡ ꯑꯗꯨꯅ ꯆꯦꯟꯁꯤꯜꯂꯛꯇꯨꯅ ꯌꯨꯡꯂꯤꯕ ꯎꯌꯨꯡꯁꯤꯡ ꯑꯗꯨꯕꯨ ꯐꯨꯛꯇꯣꯛꯅꯕ ꯍꯣꯠꯅꯔꯨꯔꯤ꯫ ꯑꯗꯨꯝꯅ ꯍꯦꯛ ꯍꯣꯠꯅꯔꯨꯕꯒ ꯀꯗꯣꯝꯗꯒꯤꯅꯣ ꯈꯪꯍꯧꯗꯦ, ꯃꯁꯤꯡ ꯌꯥꯝꯂꯕ ꯇꯦꯟ ꯀꯌꯥ ꯄꯥꯏꯁꯤꯜꯂꯛꯇꯨꯅ ꯎꯌꯨꯡꯁꯤꯡ ꯐꯨꯒꯠꯅꯕ ꯍꯣꯠꯅꯔꯤꯕ ꯂꯥꯟꯃꯤꯁꯤꯡ ꯑꯗꯣ ꯑꯃꯃꯝꯇ ꯑꯣꯏꯅ ꯍꯧꯖꯤꯛꯇꯤ ꯇꯦꯟꯖꯩꯁꯤꯡꯗꯨꯅ ꯄꯥꯟꯗꯨꯅ ꯇꯥ ꯇꯥꯗꯨꯅ ꯂꯩꯔꯤ꯫ ꯃꯗꯨ ꯎꯕꯗ ꯀꯨꯟꯖꯣꯅ ꯑꯊꯥꯞꯄꯗ ꯇꯦꯟ ꯄꯥꯏꯕ ꯃꯤꯑꯣꯏ ꯐꯤꯃꯨ ꯁꯦꯠꯄ ꯃꯌꯥꯝ ꯑꯃ ꯎꯔꯛ ꯋꯥꯔꯛꯇ ꯂꯨꯝꯗꯨꯅ ꯂꯩꯔꯤꯕꯗꯨ ꯀꯨꯟꯖꯣꯅꯁꯨ ꯎꯔꯤ꯫ ꯃꯗꯨ ꯎꯕꯗ ꯀꯨꯟꯖꯣꯅ, "ꯈꯪꯒꯅꯤꯗꯅ ꯅꯈꯣꯏ"꯫ ꯑꯁꯨꯝꯅ ꯍꯥꯏꯔꯝꯂꯒ ꯀꯨꯟꯖꯣ ꯍꯧꯖꯤꯛ ꯈꯣꯃꯩꯅ ꯈꯥꯖꯤꯟꯗꯨꯅ ꯊꯝꯂꯤꯕ ꯀꯣꯌꯣꯝ ꯑꯗꯨꯒꯤ ꯃꯅꯨꯡꯗ ꯌꯥꯝꯅ ꯈꯣꯡꯂꯩ ꯊꯨꯅ ꯆꯦꯟꯁꯤꯜꯂꯛꯏ꯫ ꯑꯁꯨꯝꯅ ꯃꯍꯥꯛꯅ ꯆꯦꯟꯁꯤꯜꯂꯛꯂꯒ ꯂꯩꯔꯤꯕ ꯈꯣꯃꯩꯒꯤ ꯂꯩꯋꯥ ꯃꯟꯇ꯭ꯔ ꯀꯌꯥꯗꯤ ꯍꯩꯖꯗꯕ, ꯇꯦꯟ ꯀꯥꯞꯄꯗꯤ ꯍꯩꯔꯕ ꯂꯥꯟꯃꯤꯁꯤꯡ ꯑꯗꯨꯒꯤ ꯃꯊꯛꯇ ꯃꯍꯥꯛꯅ ꯂꯥꯟꯗꯥꯅꯕꯒꯤꯗꯃꯛꯇ ꯃꯍꯥꯛꯅ ꯃꯅꯥꯛ ꯑꯗꯨꯋꯥꯏꯗ ꯇꯥꯔꯝꯕ ꯂꯩꯇꯨꯝ ꯑꯃꯕꯨ ꯃꯈꯨꯠꯅ ꯁꯨꯔꯨ ꯁꯨꯔꯨ ꯅꯣꯏꯈꯥꯏꯗꯨꯅ ꯎꯐꯨꯟ ꯇꯥꯅ ꯁꯨꯒꯥꯏꯈ꯭ꯔꯦ꯫ ꯃꯗꯨꯗ ꯃꯍꯥꯛꯅ ꯂꯩꯋꯥ ꯁꯣꯟꯗꯨꯅ ꯎꯔꯛ ꯋꯥꯔꯛ ꯑꯗꯣꯝꯗ ꯆꯈꯥꯏꯈꯤ꯫ ꯑꯗꯨꯝꯅ ꯆꯈꯥꯏꯈꯤꯕ ꯑꯗꯨꯗ ꯏꯈꯪ ꯈꯪꯍꯧꯗꯅ ꯃꯗꯨꯗꯒꯤ ꯄꯥꯏꯊꯣꯔꯛꯄ ꯃꯍꯥꯛꯀꯤ ꯎꯐꯨꯜꯁꯤꯡ ꯑꯗꯨꯒꯤ ꯃꯔꯤꯛ ꯑꯃꯃꯝꯅ ꯆꯥꯎꯔꯕ ꯅꯨꯡꯗꯨꯝ ꯑꯃꯃꯝ ꯑꯣꯟꯗꯨꯅ ꯌꯥꯝꯅ ꯀꯟꯅ ꯁꯥꯐꯨ ꯀꯟꯅ ꯋꯥꯔꯛ ꯎꯔꯛꯂꯣꯝꯗ ꯄꯥꯏꯁꯤꯟꯈꯤ꯫ ꯍꯥꯏꯔꯤꯕ ꯅꯨꯡꯙꯨꯝꯁꯤꯡ ꯑꯗꯨꯅ ꯊꯣꯝꯕꯗ ꯎ ꯋꯥ ꯄꯨꯝꯅꯃꯛ ꯄꯣꯔꯣꯛ ꯄꯣꯔꯣꯛ ꯇꯦꯛꯂꯤ꯫ ꯑꯗꯨꯗꯨꯒ ꯇꯦꯟ ꯄꯥꯏꯕ ꯂꯥꯟꯃꯤꯁꯤꯡ ꯑꯗꯨꯗ ꯊꯣꯝꯕꯗ ꯃꯈꯣꯏꯁꯨ ꯄꯨꯡꯀꯥꯏ ꯀꯥꯏꯗꯨꯅ ꯁꯤꯕ ꯅꯥꯕ ꯀꯌꯥ ꯑꯃ ꯌꯥꯎꯔꯤ꯫ ꯃꯁꯤꯗꯒꯤꯗꯤ ꯃꯈꯣꯏꯁꯤꯡꯗꯣ ꯀꯥꯏꯗꯨꯅ ꯆꯦꯟꯅꯈ꯭ꯔꯦ꯫ ꯑꯗꯨꯝꯅ ꯇꯧꯕ ꯑꯗꯨꯒꯤ ꯄꯥꯎ ꯑꯗꯨ ꯈꯣꯃꯩꯁꯨ ꯇꯥꯔꯗꯨꯅ ꯃꯐꯝ ꯑꯗꯨꯗ ꯈꯣꯡꯂꯩ ꯊꯨꯅ ꯂꯥꯛꯂꯤ꯫ ꯇꯧꯕꯇꯕꯨ ꯈꯣꯃꯩꯒꯤ ꯃꯐꯝꯗ ꯄꯥꯎ ꯄꯤꯔꯨꯕ ꯑꯃꯗꯤ ꯈꯣꯃꯩ ꯑꯃꯨꯛ ꯃꯐꯝ ꯑꯗꯨꯗ ꯂꯥꯛꯄꯒꯤ ꯂꯝꯕꯤ ꯑꯁꯤꯗ ꯍꯟꯗꯣꯛ ꯍꯟꯖꯤꯟ ꯇꯧꯔꯤꯉꯩ ꯈꯣꯃꯩꯅ ꯂꯥꯛꯄ ꯃꯇꯝꯗꯗꯤ ꯃꯍꯥꯛꯅ ꯈꯨꯜ ꯑꯗꯨꯗ ꯆꯪꯕ ꯉꯝꯗꯅꯕ ꯈꯥꯔꯤꯕ ꯁꯝꯕꯜ ꯑꯗꯣ ꯄꯨꯝꯅꯃꯛ ꯁꯤꯗꯣꯛꯇꯨꯅ ꯐꯅꯌꯥꯝ ꯂꯥꯎꯅ ꯂꯩꯔꯝꯂꯤ꯫ ꯃꯗꯨꯒꯤ ꯃꯇꯨꯡꯗ ꯈꯣꯃꯩꯅ ꯈꯪꯂꯤ, ꯍꯧꯖꯤꯛꯇꯤ ꯃꯍꯥꯛꯀꯤ ꯈꯨꯜ ꯑꯁꯤꯗ ꯀꯨꯟꯖꯣꯒꯤ ꯌꯥꯝꯈ꯭ꯔꯕ ꯚꯨꯠ ꯄ꯭ꯔꯦꯠ, ꯍꯤꯡꯆꯥꯏ ꯌꯥꯏꯇꯝꯕ ꯁꯥꯔꯣꯏ ꯉꯥꯔꯣꯏ ꯀꯌꯥ ꯑꯃ ꯆꯪꯈ꯭ꯔꯦ ꯍꯥꯏꯕꯁꯤ꯫ ꯃꯁꯤꯗꯒꯤꯗꯤ ꯈꯣꯃꯩꯅ ꯃꯍꯥꯛꯀꯤ ꯂꯩꯔꯤꯕ ꯂꯩꯋꯥ ꯃꯟꯇ꯭ꯔ ꯍꯩꯔꯕ ꯂꯥꯟꯃꯤꯁꯤꯡ ꯑꯗꯨꯗ ꯃꯍꯥꯛꯅ ꯌꯥꯊꯪ ꯇꯧꯗꯨꯅ ꯍꯧꯖꯤꯛꯇꯤ ꯃꯐꯝ ꯑꯁꯤꯗ ꯑꯉꯛꯄ ꯐꯪꯅ ꯊꯋꯥꯏ ꯃꯌꯦꯜꯒꯤ ꯂꯥꯟ ꯂꯥꯛꯂꯒꯅꯤ, ꯃꯔꯝ ꯑꯗꯨꯅ ꯅꯈꯣꯏ ꯆꯦꯛꯁꯤꯜꯂꯨ ꯍꯥꯏꯗꯨꯅ ꯂꯥꯎꯔꯛꯈꯤ꯫ ꯍꯥꯏꯕꯒ ꯇꯧꯕꯒ ꯅꯣꯡꯃꯗꯣꯟ ꯑꯇꯤꯌꯥ ꯄꯨꯝꯕꯁꯦ ꯑꯃꯨꯕ ꯂꯩꯆꯤꯟꯅ ꯃꯝꯁꯤꯟꯈ꯭ꯔꯦ꯫ ꯃꯗꯨꯒꯤ ꯃꯇꯨꯡꯗ ꯈꯥ ꯑꯃꯗꯤ ꯅꯣꯡꯆꯨꯞꯂꯣꯝꯗꯒꯤ ꯑꯃꯨꯕ ꯃꯩꯈꯨ ꯂꯩꯆꯤꯟꯅ ꯖꯔ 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 ꯊꯥꯖꯤꯜꯂꯛꯇꯨꯅ ꯃꯈꯣꯏ ꯃꯁꯦꯟ ꯑꯃꯒ ꯑꯃꯒ ꯎꯅꯈꯤꯗ꯭ꯔꯦ꯫ ꯇꯧꯔꯤꯕꯁꯤꯡ ꯑꯁꯤ ꯈꯣꯃꯩꯗꯤ ꯏꯂꯥꯏ ꯂꯥꯏꯅ ꯈꯪꯂꯤꯕꯅꯤ, ꯀꯨꯟꯖꯣꯒꯤ ꯃꯤꯇ꯭ꯔꯪꯒꯤ ꯂꯥꯟ ꯇꯧꯔꯛꯀꯗꯧꯔꯦ ꯍꯥꯏꯕꯁꯤ꯫ ꯃꯁꯤꯗꯒꯤꯗꯤ ꯈꯣꯃꯩꯅ ꯈꯪꯒꯅꯤ ꯍꯥꯏꯗꯨꯅ ꯃꯍꯥꯛꯀꯤ ꯃꯇꯥꯎ ꯁꯒꯣꯜꯗ, "ꯏꯇꯥꯎ, ꯅꯍꯥꯛꯀꯤ ꯅꯇꯤꯛ ꯅꯊꯧꯅꯥ ꯄꯨꯊꯣꯛꯎ꯫ ꯂꯥꯛꯂꯤꯕ ꯑꯃꯨꯕ ꯂꯩꯆꯤꯜꯁꯤꯡ ꯑꯁꯤ ꯃꯈꯥ ꯄꯥꯡꯅ ꯍꯣꯏꯊꯈꯤꯒꯗꯕꯅꯤ꯫" ꯑꯁꯨꯝꯅ ꯍꯥꯏꯔꯒ ꯈꯣꯃꯩꯅ ꯃꯇꯥꯎ ꯁꯒꯣꯜꯗ ꯀꯥꯈꯠꯈꯤ꯫ ꯇꯥꯟꯖꯥ ꯑꯗꯨꯃꯛꯇꯗ ꯃꯍꯥꯛꯀꯤ ꯃꯇꯥꯎ ꯁꯒꯣꯜꯗꯣ ꯅꯍꯥꯟꯋꯥꯏꯗ ꯈꯨꯜꯒꯤ ꯂꯧꯄꯥꯛꯇ ꯑꯣꯟꯈꯤꯕ ꯆꯥꯎꯔꯕ ꯑꯉꯥꯡꯕ ꯂꯩꯅ ꯃꯌꯤ ꯃꯌꯤ ꯆꯠꯄ ꯃꯩꯔꯤꯅ ꯁꯦꯝꯕ ꯌꯥꯏꯁꯦ ꯁꯒꯣꯜ ꯃꯥꯜꯂꯕ ꯁꯛꯇꯝ ꯑꯗꯣ ꯑꯣꯟꯊꯣꯔꯛꯂꯤ꯫ ꯄꯥꯛꯂꯕ ꯃꯍꯥꯛꯀꯤ ꯃꯁꯥꯅ ꯑꯇꯠ ꯑꯈꯝ ꯂꯩꯇꯅ ꯍꯨꯝꯖꯤꯜꯂꯛꯄꯗ ꯍꯧꯖꯤꯛꯇꯤ ꯂꯥꯛꯂꯤꯕ ꯑꯃꯨꯕ ꯂꯩꯆꯤꯟ ꯃꯩꯈꯨꯁꯤꯡ ꯑꯗꯣ ꯃꯈꯥ ꯄꯥꯡꯅ ꯍꯣꯏꯊꯕ ꯍꯧꯔꯛꯂꯤ꯫ ꯑꯗꯨꯕꯨ ꯌꯥꯝꯃꯟꯈꯤꯕꯅ ꯅꯥꯀꯜ ꯑꯃꯗ ꯑꯃꯨꯛ ꯆꯪꯁꯤꯜꯂꯛ, ꯅꯥꯀꯜ ꯑꯃꯗ ꯑꯃꯨꯛ ꯆꯪꯁꯤꯜꯂꯛ ꯇꯧꯔꯤ꯫ ꯑꯗꯨꯒ ꯑꯃꯨꯕ ꯃꯩꯈꯨꯁꯤꯡ ꯑꯗꯨꯅ ꯑꯁꯨꯝ ꯑꯁꯨꯝ ꯆꯪꯁꯤꯜꯂꯛꯄꯗ ꯃꯩꯈꯨꯁꯤꯡ ꯑꯗꯨꯅ ꯊꯦꯡꯂꯨ ꯊꯦꯡꯂꯨꯕ ꯄꯣꯠ ꯈꯨꯗꯤꯡꯃꯛ ꯂꯩꯃꯥꯏꯗ ꯕꯣꯝ ꯕꯣꯝ ꯇꯨꯗꯨꯅ ꯎ ꯋꯥ ꯄꯨꯝꯅꯃꯛ ꯂꯦꯞꯀꯪ ꯂꯦꯞꯀꯪ ꯀꯪꯗꯨꯅ ꯆꯠꯂꯤ꯫ ꯃꯗꯨ ꯎꯕꯗ ꯈꯣꯃꯩꯅ ꯃꯁꯤꯗꯤ ꯌꯥꯔꯔꯣꯏ ꯍꯥꯏꯗꯨꯅ ꯃꯍꯥꯛꯀꯤ ꯂꯩꯖꯔꯝꯕ ꯎꯆꯦꯛ ꯆꯦꯛꯂꯥ ꯃꯇꯥꯎ ꯑꯗꯨꯕꯨꯁꯨ ꯃꯍꯥꯛꯅ ꯀꯧꯊꯣꯛꯇꯨꯅ ꯆꯥꯎꯔꯕ ꯎꯆꯦꯛ ꯆꯦꯛꯂꯥ ꯑꯃꯕꯨ ꯑꯣꯜꯍꯜꯂꯤ꯫ ꯑꯗꯨꯝꯅ ꯍꯦꯛ ꯑꯣꯟꯈꯤꯕꯒ ꯎꯆꯦꯛ ꯆꯦꯛꯂꯥ ꯑꯗꯨꯅ ꯃꯁꯥꯗꯣ ꯌꯥꯝꯅ ꯀꯟꯅ ꯈꯞꯇꯨꯅ ꯍꯨꯝꯗꯣꯛꯅꯕ ꯍꯣꯠꯅꯔꯤ꯫ ꯃꯇꯝ ꯑꯗꯨꯗ ꯃꯇꯥꯎ ꯁꯒꯣꯜ ꯑꯗꯨꯅ, "ꯏꯇꯥꯎ, ꯍꯧꯖꯤꯛ ꯑꯩꯈꯣꯏꯅ ꯍꯨꯝꯗꯣꯛꯄꯗ ꯉꯝꯂꯔꯣꯏ꯫ ꯅꯍꯥꯛꯀꯤ ꯅꯍꯥꯛꯀꯤꯁꯨ ꯍꯩꯖꯕ ꯃꯤꯇ꯭ꯔꯪ ꯂꯩꯋꯥ ꯄꯨꯊꯣꯛꯂꯨ꯫" ꯑꯗꯨꯝꯅ ꯍꯥꯏꯔꯛꯄꯗ ꯈꯣꯃꯩꯅ ꯃꯍꯥꯛꯀꯤ ꯅꯨꯄꯤ ꯑꯉꯥꯡꯁꯤꯡ ꯑꯗꯨ ꯅꯤꯡꯁꯤꯡꯂꯤ꯫ ꯃꯔꯝꯗꯤ ꯃꯍꯥꯛꯅ ꯇꯧꯒꯗꯧꯔꯤꯕꯁꯤ ꯆꯥꯎꯔꯕ ꯅꯣꯡꯂꯩ ꯅꯨꯡꯁꯤꯠ ꯑꯃ ꯃꯐꯝ ꯑꯁꯤꯗ ꯀꯧꯒꯗꯧꯔꯤꯕꯅꯤ꯫ ꯃꯗꯨ ꯅꯠꯇꯅ ꯎꯄꯥꯏ ꯂꯩꯇ꯭ꯔꯦ꯫ ꯇꯧꯕꯇꯕꯨ ꯃꯍꯥꯛꯀꯤ ꯅꯣꯡꯂꯩ ꯅꯨꯡꯁꯤꯠ ꯑꯁꯤꯅ ꯀꯌꯥ ꯌꯥꯝꯅ ꯃꯍꯥꯛꯀꯤ ꯈꯨꯜ ꯑꯁꯦ ꯑꯃꯥꯡ ꯑꯇꯥ ꯊꯣꯛꯍꯟꯒꯗꯕꯅꯣ ꯍꯥꯏꯕ ꯈꯪꯗꯦ꯫ ꯃꯍꯥꯛꯀꯤ ꯈꯨꯜ ꯑꯁꯤꯅ ꯑꯃꯥꯡ ꯑꯇꯥ ꯊꯣꯛꯄꯗꯨ ꯃꯍꯥꯛꯅ ꯄꯥꯝꯗꯕꯗꯒꯤ ꯍꯧꯖꯤꯛ ꯐꯥꯎꯕ ꯌꯥꯔꯒꯗꯤ ꯁꯒꯣꯜ ꯑꯃꯗꯤ ꯃꯍꯥꯛꯀꯤ ꯃꯇꯥꯎ ꯎꯆꯦꯛꯅ ꯍꯨꯝꯗꯣꯛꯍꯟꯕꯗꯨ ꯄꯥꯝꯂꯤꯕꯅꯤ꯫ ꯑꯗꯨꯕꯨ ꯌꯥꯔꯔꯣꯏ ꯈꯪꯕꯗꯒꯤ ꯈꯣꯃꯩꯅ, "ꯐꯔꯦ, ꯑꯗꯨꯗꯤ ꯇꯧ, ꯑꯩ ꯂꯩꯃꯥꯏꯗ ꯊꯝꯂꯨ꯫" ꯑꯁꯨꯝꯅ ꯍꯥꯏꯔꯒ ꯂꯩꯃꯥꯏꯗ ꯊꯝꯂꯤ꯫ ꯃꯥꯟꯒ ꯄꯨꯝꯅꯃꯛ ꯃꯥꯡꯂꯁꯅꯨ ꯍꯥꯏꯕꯒꯤ ꯃꯇꯥꯒꯨꯝ ꯈꯣꯃꯩꯅ ꯂꯥꯏꯔꯣꯟ ꯁꯣꯟꯗꯨꯅ ꯍꯧꯖꯤꯛꯇꯤ ꯃꯐꯝ ꯑꯗꯨꯗ ꯆꯥꯎꯔꯕ ꯅꯣꯡꯂꯩ ꯅꯨꯡꯁꯤꯠ ꯑꯃ ꯀꯧꯅꯕ ꯍꯣꯠꯅꯔꯛꯂꯤ꯫ ꯀꯨꯟꯖꯣꯅ ꯂꯥꯛꯂꯤꯕ ꯂꯩꯆꯤꯟ ꯃꯔꯛ ꯑꯗꯨꯗ ꯃꯍꯥꯛꯅ ꯆꯪꯁꯤꯟꯈꯤ, ꯑꯗꯨꯒ ꯈꯨꯔꯨ ꯂꯩꯇꯥꯅ ꯀꯨꯟꯈ꯭ꯔꯦ꯫ ꯃꯗꯨꯒꯤ ꯃꯇꯨꯡꯗ ꯈꯣꯃꯩꯅ ꯃꯃꯤꯠ ꯆꯦꯖꯦꯠ ꯎꯏꯁꯤꯟꯗꯨꯅ ꯃꯈꯨꯠ ꯑꯗꯣ ꯌꯥꯝꯅ ꯀꯟꯅ ꯂꯣꯟꯅꯔꯒ, "ꯂꯩꯔꯛ ꯁꯥꯊꯧꯕ ꯈꯣꯡꯕꯥꯜ ꯂꯨꯝꯕ ꯃꯤꯇ꯭ꯔꯦꯡ ꯈꯝꯕꯤ ꯃꯩꯍꯧꯕꯒꯨꯝ ꯍꯧꯔꯣ꯫ ꯁꯦ, ꯁꯦ, ꯅꯪꯒꯤ ꯆꯥꯛꯊꯥꯛ ꯄꯤꯔꯕꯗꯤ ꯃꯐꯝ ꯑꯁꯤꯗ ꯍꯨꯝꯂꯛꯂꯤꯕ ꯂꯩꯆꯤꯟ ꯅꯣꯡꯄꯥꯏꯁꯤꯡ ꯑꯁꯤ ꯌꯥꯎꯔꯦ꯫ ꯃꯈꯥ ꯄꯥꯡꯅ ꯅꯣꯡꯂꯩ ꯅꯨꯡꯁꯤꯠ ꯅꯍꯥꯛꯅ ꯍꯨꯝꯈ꯭ꯔꯣ ꯍꯥꯏ꯫ ꯈꯝꯕꯤ ꯃꯩꯇꯤꯡ ꯑꯔꯥꯕꯒꯨꯝ ꯍꯧꯔꯗꯨꯅ ꯃꯐꯝ ꯑꯁꯤꯗ ꯂꯩꯔꯤꯕ ꯐꯠꯇ ꯍꯥꯎꯗꯤ ꯁꯔꯣꯏ ꯉꯥꯔꯣꯏ ꯄꯨꯝꯅꯃꯛ ꯁꯨꯝ ꯁꯥꯅ ꯅꯩꯈꯥꯏꯔꯒ ꯆꯥꯛꯊꯦꯛꯂꯣ꯫ ꯅꯪꯒꯤ ꯅꯊꯧ ꯄꯥꯡꯂꯣ꯫ ꯍꯩ, ꯌꯥ ꯍꯩ꯫" ꯑꯁꯨꯝꯅ ꯈꯣꯃꯩꯅ ꯂꯥꯏꯔꯣꯟ ꯀꯌꯥ ꯁꯣꯟꯗꯨꯅ ꯃꯐꯝ ꯑꯗꯨꯒꯤ ꯂꯩꯃꯥꯏꯗ ꯕꯣꯝ, ꯕꯣꯝ, ꯕꯣꯝ ꯃꯁꯤꯡ ꯈꯪꯗꯅ ꯐꯨꯈꯤ꯫ ꯑꯗꯨꯝꯅ ꯍꯦꯛ ꯇꯧꯕꯗꯒꯤꯗꯤ ꯃꯐꯝ ꯑꯗꯨꯗ ꯑꯀꯟꯕ ꯃꯑꯣꯡꯗ ꯅꯨꯡꯁꯤꯠ ꯁꯤꯠꯄ ꯍꯧꯔꯛꯂꯤ꯫ ꯑꯗꯨꯒ ꯆꯥꯎꯔ ꯆꯥꯎꯔꯕ ꯅꯣꯡꯂꯩ ꯅꯨꯡꯁꯤꯠ ꯀꯌꯥ ꯄꯣꯔꯣꯛ ꯄꯣꯔꯣꯛ ꯅꯩꯈꯥꯏꯗꯨꯅ ꯎ ꯋꯥ ꯄꯨꯝꯅꯃꯛ ꯅꯩꯈꯥꯏꯗꯨꯅ ꯈꯣꯃꯩꯒꯤ ꯃꯅꯥꯛ ꯇꯝꯅ ꯍꯨꯝꯂꯛꯂꯤ꯫ ꯃꯁꯤꯗꯒꯤꯗꯤ ꯈꯣꯃꯩꯅ ꯃꯈꯨꯠ ꯑꯗꯣ ꯂꯣꯟꯅꯗꯨꯅ ꯈꯨꯕꯥꯛ ꯑꯗꯨ ꯇꯤꯡꯊꯣꯛꯂꯒ ꯃꯍꯥꯛꯅ ꯍꯨꯝꯈꯤꯗꯧꯔꯤꯕ ꯃꯥꯏꯀꯩ ꯑꯗꯣꯝꯗ ꯃꯈꯨꯠ ꯊꯤꯟꯗꯨꯅ ꯇꯥꯛꯈ꯭ꯔꯦ꯫ ꯃꯁꯤꯗꯒꯤꯗꯤ ꯈꯪꯍꯧꯗꯅ ꯆꯥꯎꯔꯕ ꯅꯣꯡꯂꯩ ꯅꯨꯡꯁꯤꯠ ꯀꯌꯥꯅ ꯄꯣꯔꯣꯛ ꯄꯣꯔꯣꯛ ꯅꯩꯈꯥꯏꯗꯨꯅ ꯌꯥꯝꯅ ꯀꯟꯅ ꯏꯔꯩ ꯇꯥꯁꯤꯜꯂꯛꯄꯗꯒꯤꯗꯤ ꯌꯥꯝꯈ꯭ꯔꯕ ꯑꯃꯨꯕ ꯂꯩꯆꯤꯟꯁꯤꯡ ꯑꯗꯣ ꯖꯔ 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 ꯀꯣꯏꯁꯤꯟꯈ꯭ꯔꯦ꯫ ꯑꯁꯨꯝꯅ ꯏꯔꯩ ꯑꯗꯨꯒꯤ ꯃꯅꯨꯡꯗ ꯆꯤꯡꯁꯤꯟꯈ꯭ꯔꯕ ꯃꯇꯨꯡꯗ ꯃꯈꯥ ꯄꯥꯡꯅ ꯄꯣꯔꯣꯛ ꯄꯣꯔꯣꯛ ꯅꯩꯈꯥꯏꯗꯨꯅ ꯆꯠꯈꯤ꯫ ꯃꯗꯨ ꯎꯕꯗ ꯀꯨꯟꯖꯣꯅ, "ꯈꯣꯃꯩꯅ ꯇꯧꯔꯤꯕ ꯊꯕꯛꯁꯤ ꯑꯔꯥꯏꯕ ꯊꯕꯛꯇꯤ ꯅꯠꯇꯦ꯫ ꯐꯩ, ꯑꯗꯨ ꯑꯣꯏꯔꯕꯗꯤ ꯈꯪꯒꯅꯤ꯫ ꯑꯩꯍꯥꯛ ꯁꯤꯗ ꯂꯩ ꯍꯥꯏꯕꯁꯤ ꯃꯉꯣꯟꯗ ꯈꯪꯍꯟꯕꯗꯤ ꯌꯥꯕ ꯅꯠꯇꯦ꯫ ꯐꯩ, ꯃꯍꯥꯛꯀꯤ ꯅꯨꯄꯤ ꯑꯉꯥꯡꯁꯤꯡꯕꯨ ꯑꯩꯅ ꯐꯥꯖꯤꯟꯗꯨꯅ ꯊꯝꯂꯕꯗꯤ ꯃꯍꯥꯛꯅ ꯑꯩꯉꯣꯟꯗ ꯀꯣꯛ ꯅꯣꯝꯗꯨꯅ ꯈꯣꯏꯔꯝꯕ ꯍꯥꯏꯕꯁꯤꯃꯗꯤ ꯁꯣꯏꯗ꯭ꯔꯕꯅꯤ꯫ ꯃꯍꯥꯛꯀꯤ ꯅꯨꯄꯤ ꯑꯉꯥꯡꯁꯤꯡꯕꯨ ꯍꯥꯟꯅ ꯊꯤꯗꯣꯛꯂꯒ ꯑꯩꯒꯤ ꯏꯅꯥꯛꯇ ꯊꯝꯗꯕ ꯌꯥꯗꯦ꯫ ꯑꯩ ꯇꯥꯔꯤꯕ꯭ꯔꯥ ꯂꯩꯃꯨ? ꯀꯔꯤꯅꯣ? ꯑꯩꯉꯣꯟꯗ ꯅꯪꯅ ꯍꯥꯏꯅꯤꯡꯕꯗꯣ ꯍꯥꯏꯌꯨ꯫" "ꯈꯣꯃꯩꯒꯤ ꯃꯆꯥ ꯑꯃꯗꯤ ꯃꯍꯥꯛꯀꯤ ꯅꯨꯄꯤ ꯑꯗꯨ ꯈꯨꯗꯛ ꯑꯁꯤꯗ ꯐꯥꯗꯨꯅ ꯑꯩꯒꯤ ꯏꯅꯥꯛꯇ ꯄꯨꯔꯛꯀꯗꯕꯅꯤ꯫" "ꯐꯒꯅꯤ꯫ ꯂꯦꯡꯗꯅ ꯂꯩꯕꯤꯔꯝꯃꯨ꯫" ꯑꯁꯨꯝꯅ ꯍꯥꯏꯔꯒ ꯀꯨꯟꯖꯣꯒꯤ ꯃꯇꯦꯡ ꯄꯥꯡꯂꯤꯕ ꯂꯥꯏꯃꯨ ꯆꯤꯡꯗꯒꯤ ꯀꯧꯊꯣꯛꯈꯤꯕꯗꯣ ꯈꯨꯗꯛ ꯑꯗꯨꯗ ꯃꯥꯡꯈ꯭ꯔꯦ꯫ ꯁꯣꯝꯗꯅ ꯀꯝꯗꯧꯔꯤ? ꯀꯨꯟꯖꯣꯒꯤ ꯀꯧꯊꯣꯛꯈꯤꯕ ꯊꯋꯥꯏ ꯃꯤꯔꯦꯜꯁꯤꯡ ꯑꯗꯨꯒ ꯈꯣꯃꯩꯒꯤ ꯂꯩꯔꯤꯕ ꯂꯥꯟꯃꯤ, ꯂꯥꯟꯒꯤ ꯃꯔꯝꯗ ꯍꯩꯊꯣꯏ ꯁꯤꯡꯊꯣꯏꯔꯕ ꯂꯩꯋꯥ ꯃꯟꯇ꯭ꯔ ꯈꯪꯂꯕꯁꯤꯡ ꯑꯗꯨꯒ ꯑꯀꯟꯕ ꯃꯑꯣꯡꯗ ꯂꯥꯟꯊꯦꯡꯅꯔꯤ꯫ ꯂꯥꯛꯂꯤꯕ ꯊꯋꯥꯏ ꯃꯤꯔꯦꯜꯁꯤꯡ ꯑꯗꯨꯅ ꯃꯈꯜ ꯃꯈꯜꯒꯤ ꯁꯥꯏꯑꯣꯟ ꯑꯣꯟꯗꯨꯅ ꯃꯃꯥ ꯃꯄꯥ ꯁꯥꯗꯨꯅ ꯃꯈꯣꯏꯕꯨ ꯇꯞꯊꯅꯕꯒꯤꯗꯃꯛꯇ ꯍꯥꯏꯔꯤ꯫ ꯑꯗꯨꯕꯨ ꯍꯩꯊꯣꯏ ꯁꯤꯡꯊꯣꯏꯔꯕ ꯃꯌꯥꯅ ꯆꯪꯉꯨ ꯌꯥꯗ꯭ꯔꯕ ꯈꯣꯃꯩꯒꯤ ꯂꯩꯋꯥ ꯃꯟꯇ꯭ꯔ ꯍꯩꯔꯕ ꯂꯥꯟꯃꯤꯁꯤꯡ ꯑꯗꯨꯅ ꯑꯀꯟꯕ ꯃꯑꯣꯡꯗ ꯂꯥꯟꯊꯦꯡꯅꯔꯤ꯫ ꯃꯈꯣꯏꯅ ꯄꯥꯏꯔꯤꯕ ꯁꯥꯖꯩꯁꯤꯡ ꯑꯗꯨꯅ ꯊꯋꯥꯏ ꯃꯤꯔꯦꯜꯁꯤꯡ ꯑꯗꯨꯕꯨ ꯌꯥꯝꯅ ꯇꯝꯊꯤꯅ ꯀꯟꯊꯗꯨꯅ ꯐꯨꯕ ꯆꯩꯕ ꯇꯧꯔꯤ꯫ ꯑꯗꯨꯒ ꯃꯈꯨꯠꯇꯒꯤ ꯈꯨꯠꯁꯨ ꯊꯥꯡꯂꯦꯟ ꯄꯥꯏꯕꯁꯤꯡ ꯑꯗꯨꯅ ꯊꯋꯥꯏ ꯃꯤꯔꯦꯜꯁꯤꯡ ꯑꯗꯨꯕꯨ ꯌꯥꯝꯅ ꯊꯤꯅ ꯊꯤꯅ ꯁꯣꯛꯍꯜꯂꯤ꯫ ꯑꯁꯨꯝꯅ ꯊꯋꯥꯏ ꯃꯤꯔꯦꯜꯁꯤꯡ ꯑꯗꯨꯅ ꯑꯃꯨꯛ ꯁꯥꯎꯔꯛꯇꯨꯅ ꯃꯈꯣꯏꯗꯒꯤ ꯑꯍꯦꯟꯕ ꯃꯄꯥꯡꯒꯜ ꯁꯛꯇꯤ ꯄꯨꯊꯣꯔꯛꯇꯨꯅ ꯁꯥꯎꯍꯨꯝ ꯑꯃꯒ ꯂꯣꯏꯅꯅ ꯀꯥꯞꯊꯣꯔꯛꯄ ꯑꯃꯗꯤ ꯃꯁꯥ ꯐꯥꯎꯗꯨꯅ ꯆꯦꯟꯊꯣꯛꯄꯗ ꯈꯣꯃꯩꯒꯤ ꯂꯩꯔꯤꯕ ꯂꯩꯋꯥ ꯃꯟꯇ꯭ꯔ ꯍꯩꯔꯕ ꯂꯥꯟꯃꯤꯁꯤꯡ ꯑꯗꯨ ꯃꯁꯥꯗꯣ ꯆꯣꯛꯊꯃꯟꯈꯤꯕꯅ ꯂꯩꯃꯥꯏꯗ ꯈꯨꯔꯨ ꯈꯨꯗꯨ ꯀꯨꯟꯗꯨꯅ ꯈꯥꯡꯕꯅ ꯀꯣꯡꯒꯥꯏꯅꯤ꯫ ꯑꯗꯨꯒ ꯄꯥꯏꯔꯒ ꯂꯪꯊꯣꯔꯛꯄꯗ ꯎꯗ ꯊꯣꯝꯖꯤꯟꯗꯨꯅ ꯃꯁꯥꯗꯣ ꯄꯨꯡꯇꯦꯛ ꯇꯦꯛꯇꯨꯅ ꯂꯩꯃꯥꯏꯗ ꯏꯈꯦꯡ ꯑꯣꯗꯨꯅ ꯁꯤꯕꯅ ꯀꯣꯡꯒꯥꯏꯅꯤ꯫ ꯇꯧꯔꯤꯕꯁꯤꯡ ꯑꯁꯤ ꯈꯣꯃꯩꯁꯨ ꯎꯔꯤꯕꯅꯤ꯫ ꯃꯇꯝ ꯑꯗꯨꯗ ꯈꯣꯃꯩꯅ ꯃꯍꯥꯛꯀꯤꯁꯨ ꯈꯣꯌꯨꯝ ꯂꯥꯌꯥꯝꯁꯤꯡ ꯀꯧꯊꯣꯛꯂꯒꯦ ꯍꯥꯏꯗꯨꯅ ꯈꯜꯂꯛꯇꯨꯅ ꯃꯍꯥꯛꯀꯤ ꯂꯩꯔꯤꯕ ꯇꯤꯟꯃꯨ ꯂꯥꯏꯃꯨꯁꯤꯡ ꯀꯧꯊꯣꯛꯅꯕꯒꯤꯗꯃꯛꯇ ꯊꯧꯔꯥꯡ ꯇꯧꯕ ꯍꯧꯔꯛꯂꯤ꯫ ꯑꯗꯨꯝꯅ ꯇꯧꯔꯛꯄꯗ ꯃꯍꯥꯛꯀꯤ ꯃꯇꯥꯎ ꯁꯒꯣꯜꯅ, "ꯏꯇꯥꯎ, ꯅꯍꯥꯛꯄꯨ ꯉꯥꯎꯔꯕ꯭ꯔꯥ? ꯅꯍꯥꯛꯅ ꯑꯗꯨꯝꯅ ꯈꯣꯌꯨꯝ ꯇꯤꯟꯃꯨ ꯂꯥꯏꯃꯨꯁꯤꯡ ꯀꯧꯊꯣꯛꯂꯨꯕ ꯇꯥꯔꯒꯗꯤ ꯅꯍꯥꯛꯀꯤ ꯃꯥꯏꯀꯩꯗ ꯂꯩꯔꯤꯕ ꯈꯣꯌꯨꯝ ꯑꯐꯕ ꯂꯥꯏꯁꯤꯡ ꯑꯁꯤ ꯄꯨꯝꯅꯃꯛ ꯅꯍꯥꯛꯀꯤ ꯅꯇꯨꯡ ꯏꯜꯂꯛꯂꯔꯣꯏ꯫ ꯃꯔꯝ ꯑꯗꯨꯅ ꯇꯤꯟꯃꯨ ꯂꯥꯏꯃꯨ ꯀꯧꯊꯣꯛꯄꯒꯤ ꯃꯍꯨꯠꯇ ꯈꯣꯌꯨꯝ ꯂꯥꯏ ꯑꯣꯏꯅ ꯀꯧꯊꯣꯛꯄꯅ ꯍꯦꯟꯅ ꯐꯒꯅꯤ" ꯍꯥꯏꯗꯨꯅ ꯍꯥꯏꯔꯛꯄꯗꯒꯤ ꯈꯣꯃꯩꯅ, "ꯆꯨꯝꯃꯤꯅꯦ ꯏꯇꯥꯎ, ꯑꯩꯁꯨ ꯁꯥꯎꯅꯤꯡꯃꯟꯈꯤꯕꯅ ꯃꯍꯥꯛꯅ ꯇꯧꯔꯤꯕ ꯑꯁꯤꯗꯒꯤ ꯍꯦꯟꯒꯠꯅ ꯇꯧꯕ ꯄꯥꯝꯂꯨꯔꯦ꯫ ꯐꯔꯦ, ꯑꯩꯅ ꯊꯥꯖꯅ ꯂꯥꯠꯆꯗꯨꯅ ꯊꯝꯂꯤꯕ ꯑꯩꯍꯥꯛꯀꯤ ꯃꯥꯏꯀꯩꯗ ꯂꯩꯔꯤꯕ ꯏꯕꯨꯙꯧ ꯋꯥꯡꯄꯨꯔꯦꯜꯕꯨ ꯀꯧꯊꯣꯛꯂꯒꯦ꯫" ꯑꯁꯨꯝꯅ ꯈꯜꯂꯒ ꯁꯥꯔꯣꯏ ꯉꯥꯔꯣꯏꯁꯤꯡꯒꯤ ꯅꯤꯡꯊꯧ ꯑꯣꯏꯗꯨꯅ ꯂꯩꯔꯤꯕ ꯏꯕꯨꯙꯧ ꯋꯥꯡꯄꯨꯔꯦꯜ ꯀꯧꯊꯣꯛꯈ꯭ꯔꯦ꯫ ꯑꯗꯨꯝꯅ ꯀꯧꯊꯣꯛꯅꯔꯤꯉꯩ ꯁꯣꯝꯗꯅ ꯀꯝꯗꯧꯔꯤ? ꯀꯨꯟꯖꯣꯒꯤ ꯅꯥꯀꯟꯗ ꯂꯩꯔꯝꯕ ꯂꯥꯏꯃꯨ ꯑꯗꯣ ꯈꯣꯃꯩꯒꯤ ꯃꯌꯨꯝ ꯌꯧꯈ꯭ꯔꯦ꯫ ꯈꯣꯃꯩꯒꯤ ꯃꯌꯨꯝ ꯑꯗꯨꯗ ꯍꯧꯖꯤꯛ ꯃꯍꯥꯛꯀꯤ ꯅꯨꯄꯤ ꯑꯉꯥꯡꯁꯤꯡꯅ ꯂꯥꯏꯅꯤꯡꯊꯧ ꯀꯥꯆꯤꯟꯗ ꯂꯥꯏ ꯈꯣꯏꯔꯝꯗꯨꯅ ꯂꯩꯔꯤꯕꯗꯨ ꯀꯨꯟꯖꯣꯅ ꯊꯥꯔꯛꯂꯤꯕ ꯂꯥꯏꯃꯨ ꯑꯗꯨꯅ ꯎꯔꯦ꯫ ꯃꯁꯤꯗꯒꯤꯗꯤ ꯈꯪꯍꯧꯗꯅ ꯈꯣꯃꯩꯒꯤ ꯌꯨꯝ ꯇꯝꯅ ꯆꯣꯡꯁꯤꯜꯂꯨꯕꯗ ꯏꯈꯪ ꯈꯪꯍꯧꯗꯅ ꯃꯁꯥꯗꯣ ꯆꯥꯛꯊꯦꯛꯄꯒꯨꯝ ꯉꯔꯪ ꯉꯔꯪ ꯃꯩꯅ ꯆꯥꯛꯊꯦꯛꯂꯤ꯫ ꯈꯣꯃꯩꯒꯤ ꯌꯨꯝꯒꯤ ꯁꯅꯥꯊꯣꯡ ꯑꯗꯨꯗ ꯂꯦꯞꯂꯤꯉꯩ ꯃꯇꯝꯗꯤ ꯀꯔꯤꯁꯨ ꯇꯧꯗꯦ꯫ ꯍꯦꯛ ꯀꯥꯟꯁꯤꯜꯂꯨꯕꯒ ꯃꯅꯨꯡ ꯑꯗꯣ ꯃꯩꯅ ꯕ꯭ꯔꯪ ꯕ꯭ꯔꯪ ꯆꯥꯛꯄ, ꯀꯅꯥꯁꯨ ꯆꯪꯕ ꯉꯝꯗꯕ ꯃꯐꯝ ꯑꯃ ꯑꯣꯏꯗꯨꯅ ꯂꯩꯔꯤ꯫ ꯃꯗꯨ ꯄꯨꯝꯅꯃꯛ ꯑꯗꯨ ꯂꯥꯏꯃꯨ ꯑꯗꯨꯅ ꯈꯪꯂꯤ, ꯃꯗꯨꯗꯤ ꯈꯣꯃꯩꯅ ꯃꯐꯝ ꯑꯁꯤꯗ ꯆꯪꯕ ꯀꯅꯥ ꯑꯃꯠꯇ ꯌꯥꯗꯅꯕꯒꯤꯗꯃꯛꯇ ꯃꯍꯥꯛꯅ ꯃꯐꯝ ꯑꯁꯦ ꯃꯩꯒꯤ ꯀꯨꯟꯗ ꯁꯦꯝꯗꯨꯅ ꯊꯅꯝꯂꯦ ꯍꯥꯏꯕꯁꯤ꯫ ꯃꯁꯤꯗꯒꯤꯗꯤ ꯎꯄꯥꯏ ꯂꯩꯇ꯭ꯔꯕ ꯀꯨꯟꯖꯣꯒꯤ ꯂꯥꯏꯃꯨ ꯑꯗꯨꯅ ꯀꯨꯟꯖꯣꯒꯤ ꯃꯅꯥꯛꯇ ꯂꯥꯛꯇꯨꯅ ꯃꯍꯥꯛꯀꯤ ꯃꯇꯦꯡ ꯄꯥꯡꯕꯤꯅꯕ ꯍꯥꯏꯔꯔꯤ꯫ ꯋꯥꯐꯝ ꯑꯗꯨ ꯇꯥꯔꯕꯗ ꯀꯨꯟꯖꯣꯅ, ꯑꯣ, ꯃꯍꯥꯛꯅ ꯇꯤꯃꯣꯟ ꯂꯥꯏꯃꯨ ꯑꯃꯠꯇ ꯆꯪꯕ ꯉꯝꯗꯅꯕ ꯃꯍꯥꯛꯀꯤ ꯃꯌꯨꯝꯗ ꯇꯣꯉꯥꯟꯅꯁꯨ ꯀꯨꯌꯣꯝ ꯁꯦꯝꯗꯨꯅ ꯊꯝꯂꯤ꯫ ꯐꯩ, ꯑꯩ ꯏꯁꯥꯃꯛ ꯆꯠꯇꯨꯅ ꯃꯍꯥꯛꯀꯤ ꯀꯨꯌꯣꯝ ꯑꯗꯨꯕꯨ ꯊꯨꯒꯥꯏꯒꯅꯤ꯫ ꯑꯩ ꯆꯠꯁꯤꯜꯂꯣ꯫ ꯑꯁꯨꯝꯅ ꯍꯥꯏꯔꯒ ꯆꯠꯅꯅꯕ ꯊꯧꯔꯥꯡ ꯇꯧꯔꯤꯉꯩ ꯏꯈꯪ ꯈꯪꯍꯧꯗꯅ ꯃꯥꯂꯦꯝ ꯄꯨꯝꯕꯗꯣ ꯊꯥꯕꯜꯒꯤ ꯃꯉꯥꯜꯒꯨꯝꯅ ꯄꯨꯡꯉꯧ ꯉꯧꯅ ꯏꯪꯅ ꯃꯦꯡꯅ ꯉꯥꯟꯊꯣꯔꯛꯂꯤ, ꯑꯔꯪꯕ ꯃꯉꯥꯜ ꯑꯃꯒ ꯂꯣꯏꯅꯅ꯫ ꯃꯗꯨ ꯎꯕꯗ ꯀꯨꯟꯖꯣꯅ, "ꯍꯤ, ꯀꯗꯣꯝꯗꯒꯤ ꯃꯉꯥꯜꯅꯣ?" ꯑꯁꯨꯝꯅ ꯌꯦꯡꯊꯣꯛꯂꯨꯕꯗ ꯃꯉꯥꯜ ꯑꯗꯨꯅ ꯐꯪꯕꯗ ꯇꯤꯃꯣꯟ ꯂꯥꯏꯃꯨ ꯁꯥꯔꯣꯏ ꯉꯥꯔꯣꯏ ꯄꯨꯝꯅꯃꯛ ꯆꯥꯛꯊꯦꯛꯇꯨꯅ ꯃꯈꯣꯏꯁꯤꯡ ꯑꯗꯣ ꯀꯨꯟꯖꯣꯒꯤ ꯃꯥꯏꯀꯩ ꯇꯝꯅ ꯆꯦꯟꯁꯤꯟꯅꯔꯛꯂꯤ꯫ ꯃꯁꯤꯗꯒꯤꯗꯤ ꯀꯨꯟꯖꯣꯅ ꯌꯥꯔꯔꯣꯏ ꯈꯪꯂꯗꯨꯅ ꯍꯧꯖꯤꯛꯇꯤ ꯃꯍꯥꯛꯀꯤ ꯈꯨꯟ ꯇꯝꯅ ꯆꯦꯜꯂꯛꯂꯤ꯫ ꯃꯇꯧ ꯑꯁꯨꯝꯅ ꯀꯨꯟꯖꯣꯒ ꯂꯣꯏꯅꯔꯛꯄ ꯃꯍꯥꯛꯀꯤ ꯂꯥꯟꯃꯤꯁꯤꯡ ꯑꯃꯗꯤ ꯁꯕꯨꯔꯇꯒꯤ ꯃꯅꯥꯎꯅꯨꯄꯥ ꯁꯦꯅꯥꯄꯇꯤ ꯑꯗꯨꯁꯨ ꯈꯣꯝꯕꯩꯒꯤ ꯂꯥꯟꯃꯤꯁꯤꯡꯅ ꯐꯥꯖꯤꯟꯗꯨꯅ ꯊꯝꯍꯧꯔꯤ꯫ ꯃꯁꯤꯗꯒꯤꯗꯤ ꯀꯨꯟꯖꯣ ꯃꯇꯣꯝꯇꯃꯛ ꯃꯍꯥꯛꯀꯤ ꯇꯤꯃꯣꯟ ꯂꯥꯏꯃꯨꯁꯤꯡ ꯑꯗꯨꯒ ꯂꯣꯏꯅꯅ ꯍꯜꯂꯛꯈꯤ꯫ ꯃꯍꯥꯛꯀꯤ ꯈꯨꯜ ꯌꯧꯔꯛꯂꯕꯗ ꯀꯨꯟꯖꯣ ꯃꯇꯣꯝꯇ ꯈꯨꯜ ꯑꯗꯨꯗ ꯆꯪꯂꯛꯈꯤ꯫ ꯈꯨꯜꯒꯤ ꯃꯤꯌꯥꯝ ꯄꯨꯝꯅꯃꯛ ꯁꯥꯎꯅꯗꯨꯅ ꯀꯨꯟꯖꯣꯒꯤ ꯃꯊꯛꯇ ꯋꯥ ꯉꯥꯡꯕ ꯍꯧꯅꯔꯛꯂꯤ꯫ ꯀꯨꯟꯖꯣ ꯀꯔꯤꯁꯨ ꯍꯥꯏꯗꯦ꯫ ꯃꯍꯥꯛꯅ ꯃꯌꯥꯝꯗ ꯍꯥꯏꯕꯕꯨ, "ꯁꯤꯗꯒꯤꯗꯤ ꯅꯈꯣꯏꯒꯤ ꯅꯆꯥ ꯅꯁꯨ ꯑꯃꯗꯤ ꯅꯪ ꯅꯪꯒꯤ ꯅꯄꯨꯔꯣꯏꯕ, ꯅꯪꯒꯤ ꯅꯪꯒꯤ ꯅꯆꯥ ꯀꯅꯥ ꯑꯃꯠꯇ ꯑꯩꯅ ꯄꯨꯔꯔꯣꯏ꯫ ꯏꯁꯥ ꯏꯇꯣꯝꯇꯅ ꯂꯥꯟꯊꯦꯡꯅꯒꯗꯧꯔꯤꯕꯅꯤ꯫ ꯅꯈꯣꯏ ꯅꯈꯣꯏꯁꯨ ꯅꯪꯒꯤ ꯅꯪꯒꯤ ꯌꯨꯝꯗ ꯇꯨꯝꯖꯔꯨꯔꯣ꯫" ꯑꯗꯨꯝꯅ ꯍꯥꯏꯔꯨꯕꯗ ꯑꯍꯜ ꯑꯃꯅ, "ꯀꯔꯤ? ꯅꯪꯅ ꯑꯩꯈꯣꯏꯒꯤ ꯇꯨꯡꯒꯤ ꯌꯨꯝꯕꯤꯔꯦꯟ ꯑꯣꯏꯖꯔꯛꯀꯗꯧꯔꯤꯕ ꯑꯩꯈꯣꯏꯒꯤ ꯏꯆꯥ ꯏꯁꯨ ꯄꯨꯝꯅꯃꯛ ꯃꯨꯠ ꯇꯥꯛꯅ ꯃꯥꯡꯍꯜꯂꯕ ꯇꯨꯡꯗ ꯀꯔꯤꯒꯤ ꯑꯩꯈꯣꯏꯅ ꯇꯨꯃꯤꯟꯅ ꯂꯩꯒꯗꯧꯔꯤꯕ? ꯅꯍꯥꯛꯇꯤ ꯑꯩꯈꯣꯏꯒꯤ ꯈꯨꯜ ꯑꯁꯤꯕꯨ ꯀꯟꯕꯤꯅꯕ ꯂꯥꯛꯄ ꯃꯤꯑꯣꯏ ꯑꯃ ꯅꯠꯇꯦ꯫ ꯅꯍꯥꯛꯇꯤ ꯑꯩꯈꯣꯏꯒꯤ ꯈꯨꯜ ꯑꯁꯤꯕꯨ ꯃꯥꯡꯍꯟ ꯇꯥꯛꯍꯟꯅꯕꯒꯤꯗ ꯂꯥꯛꯄ, ꯅꯍꯥꯛꯇꯤ ꯈ꯭ꯋꯥꯏꯗꯒꯤ ꯐꯠꯇꯕ, ꯌꯥꯝꯅ ꯐꯠꯇꯕ ꯅꯣꯔꯣꯛꯀꯤ ꯂꯥꯏꯅꯤ" ꯍꯥꯏꯗꯨꯅ ꯆꯩꯔꯤ꯫ ꯑꯗꯨꯝꯅ ꯋꯥꯅꯒ ꯍꯜꯂꯛꯄꯒ, ꯑꯍꯜ ꯑꯗꯨꯅꯒ ꯉꯥꯡꯁꯤꯜꯂꯛꯄꯒ, ꯈꯣꯃꯩꯅ ꯃꯉꯣꯟꯗ ꯃꯥꯏꯊꯤꯕ ꯄꯤꯔꯛꯄꯒꯤ ꯁꯥꯎꯅꯤꯡꯗꯨꯅꯒ ꯂꯩꯕꯒ ꯀꯨꯟꯖꯣ ꯃꯁꯥꯗꯣ ꯈꯪꯁꯥꯎ ꯁꯥꯎꯔꯛꯇꯨꯅ ꯆꯥꯎꯔꯕ ꯍꯤꯡꯆꯥ ꯌꯥꯏꯇꯝꯕ ꯁꯨꯔꯟꯖꯣꯏꯒꯤ ꯃꯅꯥꯛꯇ ꯂꯩꯔꯤꯉꯩꯗ ꯑꯣꯟꯈꯤꯕ ꯍꯤꯡꯆꯥꯕ ꯑꯗꯨ ꯑꯣꯟꯊꯣꯔꯛꯂꯤ, ꯑꯗꯨꯒ ꯑꯍꯜ ꯑꯗꯨꯕꯨ ꯑꯃꯨꯛꯀꯤ ꯈꯨꯌꯣꯠꯇ ꯂꯣꯏꯁꯤꯟꯈ꯭ꯔꯦ꯫ ꯍꯥꯏꯔꯤꯕꯁꯤ ꯀꯨꯟꯖꯣꯁꯦ ꯌꯨꯝꯖꯥꯎ 4-5ꯒꯤ ꯆꯥꯡꯗ ꯆꯥꯎꯈꯠꯂꯛꯂꯤ, ꯑꯗꯨꯒ ꯆꯥꯎꯔꯕ ꯈꯣꯡꯅꯥꯡ ꯄꯥꯝꯕꯤ ꯑꯅꯤꯒꯤ ꯆꯥꯡꯗ ꯋꯥꯡꯈꯠꯂꯛꯂꯕꯅꯤ꯫ ꯑꯁꯨꯝꯅ ꯆꯥꯎꯔꯕ ꯍꯤꯡꯆꯥ ꯌꯥꯏꯇꯝꯕ ꯑꯃ ꯑꯣꯜꯂꯛꯄꯁꯤꯗ ꯈꯨꯟꯒꯤ ꯃꯤꯌꯥꯝ ꯄꯨꯝꯅꯃꯛ ꯀꯤꯅꯔꯗꯨꯅ ꯃꯥꯒꯤ ꯃꯥꯒꯤ ꯌꯨꯝꯗ ꯆꯦꯟꯁꯤꯟꯅꯗꯨꯅ ꯂꯩꯈꯤ꯫ ꯃꯁꯤꯗꯒꯤꯗꯤ ꯀꯨꯟꯖꯣꯅ ꯈꯨꯜꯒꯤ ꯈꯨꯟꯖꯥꯁꯤꯡ ꯑꯗꯨ ꯇꯥꯟꯅꯅꯕ ꯂꯥꯎꯔꯛꯏ, "ꯍꯌꯦꯡꯒꯤ ꯅꯨꯃꯤꯠꯇ ꯈꯣꯃꯩ ꯑꯩꯍꯥꯛꯅ ꯍꯥꯠꯇꯨꯅ ꯈꯨꯜ ꯑꯗꯨꯗ ꯅꯪꯒꯤ ꯅꯪꯒꯤ ꯅꯆꯥ ꯅꯁꯨꯁꯤꯡ ꯐꯥꯖꯤꯟꯗꯨꯅ ꯊꯝꯂꯤꯕ ꯄꯨꯝꯅꯃꯛ ꯑꯩꯅ ꯊꯥꯗꯣꯛꯀꯅꯤ, ꯑꯗꯨꯗꯨꯒ ꯁꯤꯈ꯭ꯔꯕꯁꯤꯡ ꯑꯗꯨꯁꯨ ꯑꯩꯅ ꯁꯣꯏꯗꯅ ꯍꯤꯡꯍꯟꯕꯤꯒꯦ꯫" ꯑꯁꯨꯝꯅ ꯍꯥꯏꯔꯝꯂꯒ ꯀꯨꯟꯖꯣ ꯃꯍꯥꯛꯀꯤ ꯁꯛꯐꯝꯗ ꯍꯟꯖꯤꯟꯗꯨꯅ ꯇꯨꯃꯤꯟꯅ ꯇꯨꯝꯗꯨꯅ ꯂꯩꯈꯤ꯫ ꯃꯍꯥꯛ ꯇꯨꯝꯕꯗꯤ ꯅꯠꯇꯦ, ꯂꯣꯡꯈꯥꯛ ꯂꯣꯡꯅ ꯍꯤꯞꯇꯨꯅ ꯀꯔꯤ ꯇꯧꯁꯤꯒꯦ ꯍꯥꯏꯗꯨꯅ ꯈꯟꯗꯨꯅ ꯂꯩꯔꯤꯕꯅꯤ꯫ ꯃꯇꯝ ꯑꯗꯨꯗ ꯃꯅꯥꯛꯇ ꯂꯩꯕ ꯂꯥꯏꯃꯨ ꯑꯃꯅ, "ꯈꯣꯃꯩꯅ ꯉꯁꯤ ꯂꯥꯟ ꯉꯝꯈ꯭ꯔꯤꯕꯁꯤ ꯑꯇꯩꯒꯤ ꯅꯠꯇꯦ꯫ ꯑꯩꯈꯣꯏ ꯇꯤꯟꯕꯨ ꯂꯥꯏꯃꯨ ꯍꯥꯏꯕꯁꯤꯗꯤ ꯈꯣꯌꯨꯝ ꯂꯥꯏ ꯑꯣꯏꯔꯤꯕ ꯏꯕꯨꯙꯧ ꯋꯥꯡꯄꯨꯔꯦꯜꯒꯤ ꯃꯈꯥꯗ ꯂꯩꯕꯅꯤꯗꯣ꯫ ꯑꯩꯈꯣꯏꯗꯤ ꯃꯍꯥꯛꯀꯤ ꯃꯆꯥ ꯃꯅꯥꯏꯅꯤ꯫ ꯃꯔꯝ ꯑꯗꯨꯅ ꯃꯍꯥꯛꯀꯤ ꯌꯥꯊꯪ ꯑꯃꯇꯪ ꯐꯪꯕꯗ ꯑꯩꯈꯣꯏꯅ ꯀꯔꯤꯒꯨꯝꯕ ꯑꯃꯇ ꯇꯧꯕ ꯉꯝꯗꯦ꯫ ꯃꯔꯝ ꯑꯗꯨꯅ ꯅꯍꯥꯛꯁꯨ ꯈꯣꯌꯨꯝ ꯂꯥꯏ ꯇꯥꯏꯅꯗꯨꯅ ꯈꯣꯃꯩꯒꯤ ꯃꯊꯛꯇ ꯂꯥꯟꯗꯥꯒꯗꯕꯅꯤ꯫" ꯋꯥꯐꯝ ꯑꯗꯨ ꯇꯥꯕꯗ ꯀꯨꯟꯖꯣꯅ ꯋꯥꯈꯜ ꯑꯃ ꯂꯥꯛꯇꯨꯅ, "ꯆꯨꯝꯃꯤ꯫ ꯑꯩꯅ ꯂꯥꯠꯆꯔꯤꯕ ꯄꯥꯟꯊꯣꯏꯕꯤ ꯏꯃꯥ ꯑꯁꯤ ꯍꯌꯦꯡꯒꯤ ꯅꯨꯃꯤꯠꯇ ꯁꯤꯖꯤꯟꯅꯗꯨꯅ ꯈꯣꯃꯩꯒꯤ ꯃꯊꯛꯇ ꯂꯥꯟꯗꯥꯍꯜꯂꯒꯦ꯫ ꯑꯗꯨꯝꯅ ꯇꯧꯔꯕꯗꯤ ꯃꯤꯀꯨꯞꯇ ꯂꯣꯏꯒꯅꯤ꯫ ꯐꯔꯦ, ꯂꯥꯏꯃꯨ, ꯅꯍꯥꯛꯅ ꯍꯧꯗꯣꯔꯛꯄ ꯋꯥꯐꯝ ꯄꯨꯝꯅꯃꯛ ꯑꯩꯅ ꯇꯔꯥꯝꯅ ꯑꯣꯛꯂꯤ꯫ ꯐꯔꯦ, ꯅꯍꯥꯛꯁꯨ ꯄꯣꯊꯥꯖꯔꯣ꯫ ꯑꯩꯁꯨ ꯏꯃꯥ ꯄꯥꯟꯊꯣꯏꯕꯤ ꯏꯃꯥꯒꯤ ꯃꯁꯥꯏꯒꯣꯜꯗ ꯆꯠꯇꯨꯅ ꯋꯥꯔꯝꯁꯤꯡ ꯑꯁꯤ ꯑꯩꯒꯤ ꯂꯥꯟ ꯃꯇꯦꯡ ꯄꯥꯡꯕꯤꯌꯨ ꯍꯥꯏꯖꯔꯨꯔꯒꯦ꯫ ꯃꯇꯝ ꯀꯨꯏꯅ ꯃꯍꯥꯛꯄꯨ ꯑꯩꯅ ꯂꯥꯠꯆꯔꯛꯄꯒꯤ ꯃꯥꯒꯤ ꯃꯍꯩ ꯂꯧꯔꯨꯔꯒꯦ꯫" ꯑꯁꯨꯝꯅ ꯍꯥꯏꯔꯝꯂꯒ ꯀꯨꯟꯖꯣ ꯄꯔꯞ ꯄꯔꯞ ꯄꯥꯟꯊꯣꯏꯕꯤ ꯏꯃꯥꯒꯤ ꯂꯥꯏꯕꯨꯡ ꯑꯗꯨꯗ ꯃꯇꯣꯝꯇ ꯀꯅꯥ ꯈꯪꯍꯟꯗꯅ ꯂꯥꯛꯂꯤ꯫ ꯑꯁꯨꯝꯅ ꯀꯨꯟꯖꯣꯅ ꯄꯥꯟꯊꯣꯏꯕꯤꯒꯤ ꯂꯥꯏꯕꯨꯡ ꯂꯣꯝꯗ ꯆꯠꯈꯤꯕꯁꯤ ꯈꯨꯜꯒꯤ ꯃꯤꯑꯣꯏ ꯈꯔꯅꯁꯨ ꯎꯍꯧꯔꯤ꯫ ꯀꯨꯟꯖꯣ ꯊꯦꯡꯂꯕ ꯑꯍꯤꯡꯒꯤ ꯃꯇꯝ ꯑꯗꯨꯗ ꯄꯔꯞ ꯄꯔꯞ ꯑꯁꯨꯝ ꯂꯥꯛꯄꯅ ꯄꯥꯟꯊꯣꯏꯕꯤ ꯏꯃꯥꯒꯤ ꯃꯁꯥꯏꯒꯣꯜ ꯌꯧꯔꯕꯗ ꯃꯍꯥꯛꯅ ꯈꯣꯌꯨꯝ ꯂꯥꯏ ꯑꯗꯨꯕꯨ ꯀꯧꯊꯣꯛꯅꯕꯒꯤꯗꯃꯛꯇ ꯂꯥꯏꯔꯣꯟ ꯀꯌꯥ ꯁꯣꯟꯗꯨꯅ ꯈꯨꯔꯨ ꯂꯩꯇꯥꯅ ꯈꯨꯔꯨꯝꯈ꯭ꯔꯦ꯫ ꯇꯟꯖꯥ ꯑꯗꯨꯃꯛꯇꯗ ꯄꯥꯟꯊꯣꯏꯕꯤ ꯏꯃꯥꯗꯣ ꯀꯨꯟꯖꯣꯒꯤ ꯃꯃꯥꯡꯗ ꯂꯦꯞꯂꯔꯤ꯫ ꯃꯇꯝ ꯑꯗꯨꯗ ꯄꯥꯟꯊꯣꯏꯕꯤ ꯏꯃꯥꯅ ꯀꯨꯟꯖꯣꯗ, "ꯀꯔꯤꯒꯤꯗꯃꯛ ꯅꯍꯥꯛꯅ ꯑꯍꯤꯡ ꯑꯊꯦꯡꯕ ꯅꯣꯡꯌꯥꯏ ꯆꯕꯨꯛ ꯑꯁꯤꯗ ꯑꯩꯕꯨ ꯀꯧꯔꯤꯕꯅꯣ? ꯅꯍꯥꯛꯅ ꯑꯩꯉꯣꯟꯗꯒꯤ ꯀꯔꯤ ꯄꯥꯝꯕꯅꯣ?" ꯍꯥꯏꯗꯨꯅ ꯍꯪꯂꯔꯤ꯫ ꯃꯇꯝ ꯑꯗꯨꯗ ꯀꯨꯟꯖꯣꯅ, "ꯍꯌꯦꯡ ꯀꯣꯔꯧꯅꯣꯡꯗ ꯈꯣꯃꯩꯒꯤ ꯃꯊꯛꯇ ꯑꯩꯅ ꯂꯥꯟꯗꯥꯕ ꯆꯠꯀꯗꯧꯔꯤꯕ ꯑꯁꯤꯗ ꯏꯃꯥꯅꯁꯨ ꯑꯩꯒꯤ ꯃꯇꯦꯡ ꯄꯥꯡꯕꯤꯕ ꯑꯣꯏꯅ ꯈꯣꯃꯩꯒꯤ ꯂꯨꯔꯦꯟ ꯀꯛꯇꯨꯅ ꯑꯩꯉꯣꯟꯗ ꯄꯤꯅꯕꯤꯌꯨ꯫ ꯏꯃꯥꯒꯤ ꯂꯩꯔꯤꯕ ꯊꯧꯅꯥ ꯂꯤꯡꯖꯦꯜ ꯄꯥꯡꯒꯜꯁꯤꯡ ꯄꯨꯊꯣꯛꯄꯤꯗꯨꯅ ꯈꯣꯃꯩꯒꯤ ꯈꯨꯜ ꯑꯁꯤꯕꯨ ꯑꯩꯅ ꯃꯥꯡꯍꯟꯕ ꯄꯥꯝꯂꯤꯕ ꯑꯁꯤꯗ ꯃꯇꯦꯡ ꯄꯥꯡꯕꯤꯌꯨ" ꯍꯥꯏꯔꯤ꯫ ꯋꯥꯐꯝ ꯑꯗꯨ ꯇꯥꯕꯗ ꯄꯥꯟꯊꯣꯏꯕꯤ ꯏꯃꯥꯅ, "ꯅꯪꯅ ꯍꯥꯏꯔꯤꯕ ꯋꯥꯐꯝꯗꯣ ꯑꯩ ꯌꯥꯕ ꯉꯝꯂꯣꯏ, ꯑꯗꯨ ꯅꯠꯇꯕ ꯑꯇꯣꯞꯄ ꯑꯃ ꯍꯥꯏꯌꯨ" ꯍꯥꯏꯗꯨꯅ ꯍꯥꯏꯔꯛꯂꯤ꯫ ꯀꯨꯟꯖꯣ ꯃꯊ꯭ꯋꯥꯏ ꯌꯥꯝꯅ ꯁꯣꯛꯅ, "ꯀꯔꯤꯒꯤꯗꯃꯛꯇ ꯌꯥꯗ꯭ꯔꯤꯕꯅꯣ? ꯑꯩꯅ ꯏꯃꯥꯕꯨ ꯊꯥꯖꯅ ꯃꯇꯝ ꯑꯃꯗ ꯑꯩꯒꯤ ꯏꯇꯦꯡ ꯁꯣꯏꯗꯅ ꯄꯥꯡꯕꯤꯔꯛꯀꯅꯤ ꯍꯥꯏꯗꯨꯅ ꯑꯩꯅ ꯊꯋꯥꯏ ꯍꯛꯆꯥꯡ ꯌꯥꯎꯅ ꯅꯤꯡꯖꯔꯨꯕꯒꯤ ꯃꯍꯩꯔꯥ?" ꯍꯥꯏꯗꯨꯅ ꯍꯪꯉꯛꯂꯤ꯫ ꯋꯥꯐꯝ ꯑꯗꯨ ꯇꯥꯕꯗ ꯄꯥꯟꯊꯣꯏꯕꯤꯅ, "ꯇꯥꯎ ꯀꯨꯟꯖꯣ ꯏꯕꯨꯡꯉꯣ, ꯅꯍꯥꯛꯀꯤ ꯅꯇꯧ ꯑꯁꯤꯗꯤ ꯑꯉꯛꯄꯒꯤ ꯅꯇꯧꯅꯤ꯫ ꯅꯍꯥꯛꯅ ꯃꯥꯏꯕ ꯑꯣꯏꯔꯤꯕ ꯑꯁꯤꯕꯨ ꯀꯝꯗꯧꯅ ꯑꯣꯏꯔꯤꯕꯅꯣ? ꯅꯍꯥꯛꯅ ꯈꯣꯌꯨꯝ ꯂꯥꯏ ꯑꯁꯤꯒꯤ ꯃꯇꯤꯛ ꯃꯊꯧꯅꯥ ꯑꯃꯗꯤ ꯃꯈꯣꯏ ꯃꯈꯣꯏꯒꯤ ꯑꯣꯟꯕ ꯉꯝꯕ ꯁꯥꯏꯑꯣꯟꯁꯤꯡ ꯂꯥꯡꯑꯣꯟꯁꯤꯡꯒꯤ ꯃꯇꯥꯡꯗ ꯅꯍꯥꯛꯅ ꯀꯔꯤ ꯑꯃꯠꯇ ꯈꯪꯗ꯭ꯔꯤ꯫ ꯇꯥꯖꯧ ꯑꯄꯪꯕ, ꯏꯕꯨꯙꯧ ꯋꯥꯡꯄꯨꯔꯦꯜ ꯍꯥꯏꯔꯤꯕꯗꯨ ꯈꯣꯌꯨꯝ ꯊꯥꯡꯖꯤꯡꯒꯤ ꯁꯥꯏꯑꯣꯟꯅꯤꯗꯣ꯫ ꯈꯣꯌꯨꯝ ꯊꯥꯡꯖꯤꯡꯁꯤꯅ ꯏꯕꯨꯙꯧ ꯋꯥꯡꯄꯨꯔꯦꯜꯒꯤ ꯁꯥꯏꯑꯣꯟꯅꯤ꯫ ꯑꯗꯨꯒ ꯀꯧꯕ꯭ꯔꯨ ꯑꯃꯗꯤ ꯃꯥꯔꯖꯤꯡꯁꯨ ꯃꯍꯥꯛꯀꯤ ꯂꯥꯡꯑꯣꯟ ꯉꯥꯛꯇꯅꯤ꯫ ꯃꯔꯝ ꯑꯗꯨꯅ ꯃꯈꯣꯏꯗ ꯑꯩꯅ ꯈꯨꯠ ꯊꯥꯔꯨꯕ ꯌꯥꯕ ꯅꯠꯇꯦ꯫ ꯑꯗꯨꯒꯤꯁꯨ ꯃꯊꯛꯇ ꯃꯈꯣꯏꯅ ꯁꯥꯎꯔꯛꯂꯕꯗꯤ ꯑꯩ ꯐꯥꯎꯕ ꯃꯤꯅꯥꯏ ꯑꯣꯏꯗꯨꯅ ꯂꯦꯟꯒꯗꯧꯔꯤꯕꯅꯤ꯫ ꯃꯔꯝ ꯑꯗꯨꯅ ꯅꯍꯥꯛꯅ ꯍꯥꯏꯔꯤꯕ ꯊꯕꯛ ꯑꯁꯤ ꯑꯩꯉꯣꯟꯗ ꯁꯤꯟꯅꯒꯅꯨ꯫" ꯋꯥꯐꯝ ꯑꯗꯨ ꯇꯥꯕꯗ ꯀꯨꯟꯖꯣ ꯅꯤꯡꯕ ꯀꯥꯏꯔꯦ꯫ ꯃꯁꯤꯗꯒꯤꯗꯤ ꯀꯨꯟꯖꯣꯅ, "ꯑꯗꯨꯗꯤ ꯀꯔꯤ ꯀꯔꯝ ꯇꯧꯔꯒ ꯈꯣꯌꯨꯝ ꯂꯥꯏꯕꯨ ꯇꯥꯏꯅꯒꯗꯒꯦ?" ꯍꯥꯏꯗꯨꯅ ꯍꯪꯉꯤ꯫ ꯃꯇꯝ ꯑꯗꯨꯗ ꯀꯨꯟꯖꯣꯒꯤ ꯃꯃꯥꯡꯗ ꯂꯦꯞꯂꯤꯕ ꯄꯥꯟꯊꯣꯏꯕꯤ ꯑꯗꯨꯅ, "ꯅꯍꯥꯛꯅꯕꯨ ꯂꯥꯟ ꯑꯁꯤꯗ ꯃꯥꯏ ꯄꯥꯛꯄ ꯄꯥꯝꯂꯕꯗꯤ ꯍꯥꯏꯖꯒꯗꯕ ꯂꯥꯏ ꯈꯔ ꯂꯩꯔꯤ꯫ ꯅꯣꯡꯆꯨꯞ ꯃꯥꯏꯀꯩ ꯉꯥꯛꯂꯤꯕ ꯏꯕꯨꯙꯧ ꯊꯥꯡꯖꯤꯡ ꯑꯃꯗꯤ ꯑꯋꯥꯡ ꯃꯥꯏꯀꯩ ꯉꯥꯛꯂꯤꯕ ꯀꯧꯕ꯭ꯔꯨ, ꯑꯗꯨꯒ ꯅꯣꯡꯄꯣꯛ ꯃꯥꯏꯀꯩ ꯉꯥꯛꯂꯤꯕ ꯃꯥꯔꯖꯤꯡ, ꯃꯈꯣꯏꯁꯤꯡꯗ ꯍꯥꯏꯖꯧ꯫ ꯀꯔꯤꯒꯨꯝꯕꯗ ꯃꯈꯣꯏꯅ ꯌꯥꯔꯛꯂꯕꯗꯤ ꯈꯣꯃꯩꯒꯤ ꯃꯇꯦꯡ ꯄꯥꯡꯂꯤꯕ ꯑꯩꯈꯣꯏꯒꯤ ꯏꯕꯨꯙꯧ ꯋꯥꯡꯄꯨꯔꯦꯜꯁꯨ ꯃꯇꯦꯡ ꯄꯥꯡꯂꯔꯣꯏ꯫ ꯑꯗꯨꯝꯅ ꯇꯧꯕ ꯇꯥꯔꯒꯗꯤ ꯅꯍꯥꯛꯅ ꯁꯣꯏꯗꯅ ꯂꯥꯟ ꯑꯁꯦ ꯉꯝꯒꯅꯤ꯫ ꯃꯗꯨ ꯅꯠꯇ꯭ꯔꯗꯤ ꯁꯨꯡꯉꯝ ꯉꯝꯂꯣꯏ꯫" ꯑꯁꯨꯝꯅ ꯍꯥꯏꯔꯝꯂꯒ ꯀꯨꯟꯖꯣꯒꯤ ꯃꯃꯥꯡꯗꯒꯤ ꯄꯥꯟꯊꯣꯏꯕꯤ ꯏꯃꯥꯗꯣ ꯃꯥꯡꯈ꯭ꯔꯦ꯫ ꯀꯨꯟꯖꯣ ꯋꯥꯈꯜ ꯅꯨꯡꯉꯥꯏꯇꯅ ꯄꯥꯟꯊꯣꯏꯕꯤ ꯏꯃꯥꯒꯤ ꯃꯁꯥꯏꯒꯣꯜ ꯑꯣꯏꯔꯤꯕ ꯂꯥꯏꯕꯨꯡ ꯑꯗꯨꯗ ꯌꯥꯝꯅ ꯀꯨꯏꯅ ꯂꯩꯈꯤ꯫ ꯑꯗꯨꯒ ꯀꯔꯝꯕ ꯂꯥꯏꯕꯨ ꯇꯥꯏꯅꯁꯤꯒꯦ ꯍꯥꯏꯗꯨꯅ ꯈꯜꯂꯤ꯫ ꯄꯥꯟꯊꯣꯏꯕꯤ ꯏꯃꯥꯅꯁꯨ ꯍꯥꯏꯔꯝꯂꯤ, ꯏꯕꯨꯙꯧ ꯋꯥꯡꯄꯨꯔꯦꯜꯒꯤ ꯁꯥꯌꯣꯜ ꯑꯣꯏꯅ ꯃꯈꯣꯏꯒꯤ ꯃꯄꯣꯛ ꯂꯥꯡꯑꯣꯟ ꯑꯣꯏꯅ ꯈꯥꯅ ꯆꯥꯎꯕꯗ ꯋꯥꯡꯄꯨꯔꯦꯜ ꯃꯁꯥꯅ ꯉꯥꯛꯂꯤ꯫ ꯅꯣꯡꯆꯨꯞ ꯃꯥꯏꯀꯩꯗꯅ ꯊꯥꯡꯖꯤꯡ ꯏꯕꯨꯙꯧꯅ ꯉꯥꯛꯈ꯭ꯔꯤ꯫ ꯑꯋꯥꯡ ꯃꯥꯏꯀꯩꯗꯅ ꯀꯧꯕ꯭ꯔꯨ ꯏꯄꯥ ꯁꯥꯌꯣꯟꯗꯨꯅ ꯉꯥꯛꯈ꯭ꯔꯤ꯫ ꯅꯣꯡꯄꯣꯛꯇꯅ ꯏꯕꯨꯙꯧ ꯃꯥꯔꯖꯤꯡ ꯑꯣꯟꯗꯨꯅ ꯂꯩꯈ꯭ꯔꯤ꯫ ꯍꯥꯏꯔꯤꯕꯁꯤꯡ ꯑꯁꯤ ꯏꯕꯨꯙꯧ ꯋꯥꯡꯄꯨꯔꯦꯜꯒꯤ ꯂꯥꯡꯑꯣꯟ ꯉꯥꯛꯇꯅꯤ ꯍꯥꯏꯕꯁꯤ ꯀꯨꯟꯖꯣꯅ ꯈꯪꯂꯛꯄꯗ ꯃꯍꯥꯛꯅ ꯂꯥꯟ ꯑꯁꯤ ꯉꯝꯒꯅꯤ ꯍꯥꯏꯕꯒꯤ ꯑꯥꯁꯥ ꯊꯥꯗꯣꯛꯈ꯭ꯔꯤ꯫ ꯃꯇꯝ ꯑꯗꯨꯗ ꯀꯨꯟꯖꯣꯅ, "ꯑꯗꯨꯕꯨ ꯂꯥꯏꯁꯤꯡꯒꯤ ꯃꯈꯥꯗ ꯂꯩꯇꯕ ꯑꯩ ꯑꯃꯗꯤ ꯂꯩꯔꯤꯗꯅ꯫ ꯑꯩꯅ ꯍꯌꯦꯡꯒꯤ ꯅꯨꯃꯤꯠꯇ ꯆꯥꯎꯔꯕ ꯍꯤꯡꯆꯥꯏ ꯌꯥꯏꯇꯝꯕ ꯑꯃꯕꯨ ꯑꯣꯟꯗꯨꯅ ꯈꯣꯃꯩꯒꯤ ꯃꯊꯛꯇ ꯂꯥꯟꯗꯥꯔꯒꯦ꯫ ꯃꯇꯝ ꯑꯗꯨꯗ ꯑꯩꯒꯤ ꯊꯋꯥꯏ ꯑꯁꯤ ꯃꯥꯡꯒꯦ ꯍꯥꯏꯔꯕꯁꯨ ꯃꯥꯡꯖꯈ꯭ꯔꯁꯅꯨ꯫ ꯐꯩ, ꯍꯌꯦꯡ ꯀꯣꯔꯧ ꯅꯣꯡꯒꯤ ꯅꯨꯃꯤꯗꯥꯡꯗꯗꯤ ꯑꯩꯅ ꯈꯣꯃꯩꯒꯤ ꯃꯊꯛꯇ ꯑꯀꯟꯕ ꯂꯥꯟꯗꯥ ꯆꯠꯊꯔꯒꯅꯤ꯫ ꯑꯩꯒꯤ ꯃꯥꯏꯀꯩꯗ ꯈꯣꯌꯨꯝ ꯂꯥꯏ ꯑꯃꯠꯇ ꯂꯩꯇ꯭ꯔꯕꯁꯨ ꯏꯁꯥꯃꯛ ꯆꯪꯗꯨꯅ ꯂꯥꯟꯊꯦꯡꯅꯔꯒꯦ꯫ ꯑꯩꯒꯤ ꯁꯛꯇꯝ ꯑꯁꯤ ꯑꯍꯨꯝ ꯃꯔꯤ ꯊꯣꯛꯇꯨꯅ ꯈꯣꯃꯩꯒꯤ ꯈꯨꯜ ꯑꯗꯨꯕꯨ ꯁꯨꯝ ꯁꯥꯟꯅ ꯅꯩꯈꯥꯏꯔꯒꯦ꯫" ꯑꯁꯨꯝꯅ ꯀꯨꯟꯖꯣ ꯋꯥꯈꯜ ꯅꯨꯡꯉꯥꯏꯇꯅ ꯍꯌꯦꯡꯒꯤ ꯂꯥꯟ ꯑꯁꯤ ꯃꯍꯥꯛ ꯃꯇꯣꯝꯇ ꯆꯪꯂꯒꯦ ꯍꯥꯏꯗꯨꯅ ꯋꯥꯈꯜ ꯅꯨꯡꯉꯥꯏꯇ ꯅꯨꯡꯉꯥꯏꯇ ꯂꯥꯛꯂꯤꯉꯩ ꯀꯗꯣꯝꯗꯒꯤꯅꯣ ꯈꯪꯍꯧꯗꯅ ꯀꯅꯥꯒꯨꯝꯕ ꯑꯃꯅ ꯀꯨꯟꯖꯣꯗ "ꯀꯨꯟꯖꯣ" ꯍꯥꯏꯗꯨꯅ ꯀꯧꯔꯛꯈꯤ꯫ ꯈꯣꯟꯖꯦꯜ ꯑꯗꯨ ꯇꯥꯕꯗ ꯀꯨꯟꯖꯣꯅ ꯀꯗꯣꯝꯗꯒꯤꯅꯣ ꯍꯥꯏꯅ ꯌꯦꯡꯊꯣꯛꯂꯨꯏ꯫ ꯃꯇꯝ ꯑꯗꯨꯗ ꯀꯨꯟꯖꯣꯒꯤ ꯍꯦꯛ ꯃꯅꯥꯛꯇ ꯃꯨꯁꯤꯟ ꯃꯨꯕ ꯃꯃꯤꯠꯅ ꯏꯂꯪ ꯂꯪꯕ ꯂꯥꯏꯃꯨ ꯑꯃ ꯂꯦꯞꯇꯨꯅ ꯂꯩꯔꯝꯂꯤ꯫ ꯃꯗꯨ ꯎꯕꯗ ꯀꯨꯟꯖꯣꯅ, "ꯑꯦ, ꯅꯍꯥꯛꯇꯤ ꯀꯅꯥꯅꯣ? ꯑꯩꯒꯤ ꯂꯩꯖꯔꯤꯕ ꯂꯥꯏꯃꯨ ꯑꯗꯨꯁꯨ ꯃꯥꯟꯗꯦ꯫ ꯅꯈꯣꯏ ꯂꯣꯏꯅꯃꯛ ꯈꯥꯅ ꯆꯥꯎꯕ ꯏꯕꯨꯙꯧ ꯋꯥꯡꯄꯨꯔꯦꯜꯒꯤ ꯃꯈꯥꯗ ꯂꯩꯕ ꯅꯠꯇ꯭ꯔꯣ? ꯂꯣꯏꯅꯃꯛ ꯆꯠꯈ꯭ꯔꯣ꯫ ꯅꯈꯣꯏꯅ ꯑꯩꯒꯤ ꯏꯅꯥꯛꯇ ꯂꯩꯔꯤꯕꯁꯤ ꯑꯩꯕꯨ ꯋꯥꯍꯟꯅꯕꯒꯤꯗꯃꯛꯇ ꯂꯩꯕꯅꯤ꯫ ꯅꯈꯣꯏꯒꯤ ꯆꯥꯛꯊꯥꯛꯇꯤ ꯑꯩꯅ ꯅꯨꯡꯇꯤꯒꯤ ꯍꯨꯜꯂꯤ, ꯑꯗꯨꯕꯨ ꯑꯩꯅ ꯄꯤꯕ ꯁꯤꯟꯊꯥ ꯑꯃꯠꯇ ꯅꯈꯣꯏꯅ ꯉꯁꯤ ꯐꯥꯎꯕ ꯅꯈꯣꯏꯅ ꯄꯥꯡꯊꯣꯛꯈꯤꯕ ꯂꯩꯇꯦ꯫ ꯑꯗꯨꯅ ꯅꯈꯣꯏꯁꯨ ꯆꯠꯈ꯭ꯔꯣ꯫ ꯑꯩꯁꯨ ꯑꯩꯅ ꯊꯣꯛꯄ ꯊꯋꯥꯏꯅ ꯄꯣꯟꯊꯥ ꯑꯣꯏꯗꯨꯅ ꯌꯦꯛꯅꯕ ꯑꯣꯏꯔꯤꯕ ꯈꯣꯃꯩꯒꯤ ꯃꯈꯨꯠꯇ ꯁꯤꯕꯅꯤ ꯈꯪꯗꯦ, ꯑꯩꯒꯤ ꯏꯈꯨꯠꯇꯅ ꯈꯣꯃꯩ ꯁꯤꯕꯅꯤ ꯈꯪꯗꯦ, ꯑꯅꯤ ꯑꯁꯤꯒꯤ ꯃꯅꯨꯡꯗ ꯑꯄꯥꯝꯕ ꯑꯃ ꯇꯧꯔꯨꯔꯒꯦ꯫ ꯅꯈꯣꯏ ꯂꯣꯏꯅꯃꯛ ꯆꯠꯈ꯭ꯔꯣ" ꯍꯥꯏꯗꯨꯅ ꯂꯥꯎꯔꯛꯂꯤ꯫ ꯃꯗꯨ ꯇꯥꯕꯗ ꯂꯥꯏꯃꯨ ꯑꯗꯨꯅ, "ꯉꯥꯏꯈꯣꯅꯦ, ꯅꯍꯥꯛꯅ ꯑꯩꯉꯣꯟꯗ ꯁꯥꯎꯔꯤꯕ ꯑꯗꯨꯕꯨ ꯀꯔꯤꯒꯤꯅꯣ? ꯑꯩꯗꯤ ꯈꯣꯌꯨꯝ ꯂꯥꯏ ꯑꯃꯠꯇꯒꯤ ꯃꯈꯥꯗ ꯂꯩꯈꯤꯗꯦ꯫ ꯅꯍꯥꯛ ꯈꯪꯕ꯭ꯔꯥ, ꯑꯩꯁꯨ ꯅꯪꯒꯨꯝꯅ ꯑꯃꯥꯏꯕ ꯑꯃ ꯑꯣꯏꯔꯝꯂꯤꯕꯅꯤ꯫ ꯅꯍꯥꯛꯅ ꯉꯁꯤ ꯇꯧꯔꯤꯕ ꯊꯕꯛ ꯑꯁꯤꯒ ꯆꯞ ꯃꯥꯟꯅꯅ ꯑꯩꯁꯨ ꯇꯧꯈ꯭ꯔꯕꯅꯤ꯫ ꯇꯧꯕꯇꯕꯨ ꯅꯍꯥꯛꯀꯤꯅ ꯅꯪꯒꯤ ꯌꯦꯛꯅꯕ ꯈꯣꯃꯩꯒꯤ ꯂꯝꯗ, ꯑꯗꯨꯒ ꯑꯩꯒꯤꯅ ꯑꯇꯣꯞꯄ ꯈꯨꯜ ꯑꯃꯗ꯫ ꯍꯥꯏꯔꯤꯕ ꯈꯨꯜ ꯑꯗꯨ ꯍꯧꯖꯤꯛꯇꯤ ꯆꯍꯣꯡ ꯑꯍꯣꯡꯅ ꯌꯥꯏꯕꯤ ꯃꯔꯥꯡ ꯀꯥꯏꯅ ꯄꯥꯟꯗꯨꯅ ꯂꯩꯈ꯭ꯔꯦ꯫ ꯃꯐꯝ ꯑꯗꯨꯗ ꯍꯩꯔ ꯍꯩꯔꯕ ꯑꯃꯥꯏꯕ ꯀꯌꯥꯁꯨ ꯁꯥꯐꯣꯡꯈ꯭ꯔꯦ꯫ ꯇꯧꯕꯇꯕꯨ ꯑꯩꯗꯤ ꯂꯝ ꯑꯗꯨꯗ ꯑꯃꯨꯛ ꯍꯟꯅ ꯂꯥꯟꯗꯥꯔꯨꯕ ꯌꯥꯔꯔꯣꯏ꯫ ꯃꯔꯝꯗꯤ ꯍꯥꯏꯔꯤꯕ ꯂꯝ ꯑꯗꯨꯗ ꯑꯩꯒꯤ ꯆꯥꯗꯥ ꯅꯧꯗꯥ ꯃꯌꯥꯝꯅ ꯄꯤꯔꯤꯛ ꯄꯤꯔꯤꯛ ꯁꯧꯗꯨꯅ ꯂꯩꯈ꯭ꯔꯦ꯫ ꯑꯩꯅ ꯍꯨꯟꯗꯣꯛꯂꯝꯕ ꯏꯆꯥ ꯅꯨꯄꯥ ꯑꯃꯗꯤ ꯏꯆꯥ ꯅꯨꯄꯤꯁꯤꯡ ꯑꯗꯨꯅ ꯃꯈꯣꯏꯒꯤ ꯆꯥꯗꯥ ꯅꯧꯗꯥ ꯃꯊꯪ ꯃꯊꯪ ꯁꯟꯗꯣꯛꯇꯨꯅ ꯅꯨꯡꯉꯥꯏ ꯌꯥꯏꯐꯕꯤ ꯃꯔꯥꯡ ꯀꯥꯏꯅ ꯄꯥꯟꯈ꯭ꯔꯦ꯫ ꯑꯗꯨꯗ ꯑꯩꯅ ꯑꯃꯨꯛ ꯍꯟꯅ ꯃꯐꯝ ꯑꯗꯨꯗ ꯂꯥꯟꯗꯥꯅꯤꯡꯗ꯭ꯔꯦ꯫ ꯑꯗꯨꯒ ꯑꯩꯒ ꯌꯦꯛꯅꯕ ꯑꯣꯏꯔꯤꯕ ꯃꯤꯁꯛ ꯑꯗꯨꯁꯨ ꯍꯅꯨꯗꯨꯅ ꯁꯤꯈ꯭ꯔꯦ꯫ ꯍꯥꯏꯔꯤꯕ ꯃꯤꯁꯛ ꯑꯗꯣ ꯉꯁꯤꯒꯤ ꯇꯥꯏꯕꯪꯄꯥꯟ ꯑꯁꯤꯗ ꯈꯣꯃꯩ ꯑꯣꯏꯅ ꯄꯣꯛꯂꯔꯤ꯫ ꯑꯗꯨꯅ ꯈꯣꯃꯩ ꯍꯥꯏꯔꯤꯕ ꯅꯤꯄꯥ ꯑꯗꯨ ꯑꯩꯅ ꯃꯥꯏꯊꯤꯕ ꯄꯤꯅꯅꯕ ꯀꯌꯥꯔꯛ ꯍꯣꯠꯅꯗꯨꯅ ꯂꯥꯛꯈꯤꯕꯅꯤ꯫ ꯑꯗꯨꯕꯨ ꯍꯟꯗꯛ ꯈꯛꯇꯃꯛ ꯅꯍꯥꯛꯅ ꯂꯥꯟꯒꯤ ꯂꯥꯟꯖꯥꯎ ꯇꯧꯔꯛꯄ ꯑꯁꯤꯗ ꯑꯩꯅ ꯈꯪꯕꯅꯤ꯫ ꯃꯍꯥꯛꯅ ꯑꯃꯥꯏꯕ ꯑꯣꯏꯗ꯭ꯔꯤꯉꯩ, ꯂꯩꯋꯥ ꯃꯟꯇ꯭ꯔ ꯍꯩꯇ꯭ꯔꯤꯉꯩꯗ ꯈꯪꯂꯝꯕ ꯊꯣꯛꯂꯕꯗꯤ ꯑꯩꯍꯥꯛꯅ ꯃꯥꯕꯨ ꯏꯂꯥꯏ ꯂꯥꯏꯅ ꯃꯥꯏꯊꯤꯕ ꯄꯤꯕ ꯉꯝꯂꯝꯒꯗꯕꯅꯤ꯫ ꯉꯍꯥꯟꯃꯨꯛꯀꯤ ꯃꯄꯣꯛꯇ ꯃꯍꯥꯛꯅ ꯑꯃꯥꯏꯕ ꯑꯍꯩꯕ ꯑꯃ ꯑꯣꯏꯈꯤꯕꯅ ꯃꯔꯝ ꯑꯣꯏꯔꯒ ꯍꯟꯗꯛꯀꯤ ꯃꯄꯣꯛ ꯑꯁꯤꯗꯁꯨ ꯇꯥꯛꯄꯒ ꯍꯩꯕꯒ ꯍꯩꯕꯅ ꯍꯥꯟꯖꯤꯜꯂꯛꯂꯤꯕꯅꯤ꯫ ꯑꯗꯨꯒ ꯂꯨꯔ ꯂꯨꯔꯕ ꯃꯍꯩ ꯀꯌꯥ ꯃꯍꯥꯛꯅ ꯏꯂꯥꯏ ꯂꯥꯏꯅ ꯃꯊꯪ ꯃꯊꯪ ꯐꯪꯈ꯭ꯔꯤꯕ ꯑꯁꯤꯅꯤ꯫ ꯑꯗꯨꯒ ꯅꯍꯥꯛꯇꯤ ꯅꯃꯨ ꯇꯥꯏꯕꯪ ꯑꯁꯦꯡꯕꯅꯤ꯫ ꯅꯪꯒꯤ ꯃꯍꯥꯛꯀꯤ ꯃꯄꯣꯛꯇꯗꯤ ꯃꯥꯏꯕ ꯑꯣꯏꯅ ꯄꯣꯛꯇꯦ꯫ ꯑꯗꯨꯅ ꯍꯩꯕꯒꯤ ꯆꯥꯡ ꯑꯁꯦ ꯈꯣꯃꯩꯅ ꯅꯉꯣꯟꯗꯒꯤ ꯊꯨꯕ ꯍꯦꯜꯂꯤꯕꯅꯤ꯫ ꯐꯔꯦ, ꯑꯩꯁꯨ ꯑꯩꯒꯤ ꯊꯋꯥꯏ ꯃꯤꯔꯦꯜ ꯑꯁꯦ ꯍꯧꯖꯤꯛ ꯐꯥꯎꯕ ꯁꯔꯒ ꯆꯠꯇꯨꯅ ꯂꯩꯔꯤ꯫ ꯈꯣꯃꯩꯕꯨ ꯍꯥꯠꯂꯒ ꯑꯩꯒꯤ ꯊꯋꯥꯏ ꯑꯁꯦ ꯁꯔꯒ ꯌꯧꯒꯗꯧꯔꯤꯕꯅꯤ, ꯂꯥꯏꯔꯩꯄꯥꯛ ꯌꯧꯒꯗꯧꯔꯤꯕꯅꯤ꯫ ꯃꯔꯝ ꯑꯗꯨꯅ ꯏꯕꯥꯅꯤ ꯃꯥꯟꯅꯔꯒ ꯈꯣꯃꯩꯒꯤ ꯃꯊꯛꯇ ꯂꯥꯟꯗꯥꯒꯗꯕꯅꯤ꯫ ꯏꯕꯥꯅꯤ ꯆꯪꯗꯨꯅ ꯂꯥꯟꯗꯥꯔꯕꯗꯤ ꯈꯣꯃꯩꯅ ꯑꯩꯈꯣꯏꯗ ꯀꯩꯗꯧꯖꯕ ꯉꯝꯒꯗꯧꯔꯤꯕꯅꯣ? ꯃꯔꯝ ꯑꯗꯨꯅ ꯑꯩꯅ ꯍꯥꯏꯕ ꯏꯜꯂꯨ, ꯑꯩꯒꯤ ꯏꯇꯨꯡ ꯏꯟꯗꯨꯅ ꯅꯍꯥꯛ ꯊꯕꯛ ꯇꯧꯔꯣ꯫ ꯋꯥꯐꯝ ꯑꯗꯨ ꯇꯥꯕꯗ ꯀꯨꯟꯖꯣꯅ, "ꯑꯗꯨꯗꯤ ꯅꯍꯥꯛ ꯊꯋꯥꯏ ꯃꯤꯔꯦꯜ ꯑꯃꯔꯥ, ꯅꯠꯇ꯭ꯔꯒꯅ ꯍꯧꯖꯤꯛ ꯐꯥꯎꯕ ꯄꯨꯟꯁꯤꯗꯨꯅ ꯂꯩꯔꯤꯕ ꯅꯪ ꯑꯃꯥꯏꯕ ꯑꯗꯨꯔꯥ?" "ꯆꯨꯝꯃꯤ, ꯑꯩ ꯊꯋꯥꯏ ꯃꯤꯔꯦꯜ ꯑꯃꯁꯨ ꯅꯠꯇꯦ, ꯑꯗꯨꯒ ꯍꯧꯖꯤꯛ ꯐꯥꯎꯕ ꯍꯤꯡꯗꯨꯅ ꯂꯩꯔꯤꯕ ꯑꯃꯥꯏꯕ ꯑꯗꯨꯁꯨ ꯅꯠꯇꯦ꯫ ꯑꯩꯁꯦ ꯃꯔꯛꯅꯤ, ꯁꯤꯕ ꯅꯥꯏꯗꯅ ꯏꯁꯥ ꯑꯁꯤ ꯂꯩꯔꯤꯕꯁꯤꯅꯤ꯫ ꯑꯩꯍꯥꯛꯇꯤ ꯈꯣꯃꯩꯕꯨ ꯍꯥꯠꯂꯝꯂꯕ ꯃꯇꯨꯡꯗ ꯑꯩꯒꯤ ꯏꯁꯥ ꯑꯁꯤ ꯑꯗꯨꯃꯛ ꯃꯁꯥ ꯃꯇꯣꯝꯇ ꯀꯦꯝꯗꯨꯅ ꯂꯥꯏꯔꯩꯄꯥꯛ ꯌꯧꯈ꯭ꯔꯒꯗꯕꯅꯤ꯫ ꯃꯁꯤ ꯄꯨꯝꯅꯃꯛ ꯑꯩꯅ ꯉꯁꯤ ꯑꯣꯜꯂꯤꯕ ꯁꯛꯇꯝ ꯑꯁꯤ ꯑꯣꯜꯂꯨꯕꯗꯒꯤ ꯍꯟꯇꯣꯛꯄ ꯉꯝꯗꯅ ꯂꯩꯈ꯭ꯔꯕꯅꯤ, ꯁꯤꯕ ꯅꯥꯏꯗꯅ꯫ ꯅꯍꯥꯛꯁꯨ ꯑꯁꯤꯒꯨꯝꯕ ꯁꯛꯇꯝ ꯑꯁꯤꯗ ꯑꯣꯟꯗꯨꯅ ꯂꯩꯅꯤꯡꯗ꯭ꯔꯕꯗꯤ ꯑꯩꯅ ꯍꯥꯏꯕ ꯏꯜꯂꯨ꯫ ꯑꯩꯈꯣꯏ ꯑꯅꯤ ꯆꯪꯗꯨꯅ ꯈꯣꯃꯩꯕꯨ ꯁꯣꯏꯗꯅ ꯍꯥꯠꯀꯗꯕꯅꯤ꯫ ꯃꯍꯥꯛꯄꯨ ꯍꯥꯠꯂꯕꯗꯤ ꯅꯪꯁꯨ ꯑꯩꯁꯨ ꯄꯨꯝꯅꯃꯛ ꯂꯥꯏꯔꯝꯂꯦꯟ ꯌꯧꯕ ꯉꯝꯒꯗꯧꯔꯤꯕꯅꯤ꯫" ꯋꯥꯐꯝ ꯑꯗꯨ ꯇꯥꯕꯗ ꯀꯨꯟꯖꯣ ꯌꯥꯝꯅ ꯍꯔꯥꯎꯈꯤ꯫ ꯃꯇꯝ ꯑꯗꯨꯗ ꯀꯨꯟꯖꯣꯅ, "ꯑꯗꯨꯗꯤ ꯐꯔꯦ, ꯅꯍꯥꯛꯀꯤ ꯇꯧꯕ ꯉꯝꯕ ꯅꯍꯩ ꯑꯗꯣ ꯑꯩꯉꯣꯟꯗ ꯎꯠꯂꯨ꯫ ꯑꯩꯅ ꯍꯩꯔꯤꯕꯁꯤꯗꯒꯤ ꯅꯍꯥꯛꯅ ꯀꯌꯥꯝ ꯍꯦꯟꯅ ꯍꯩꯕꯅꯣ?" ꯋꯥꯐꯝ ꯑꯗꯨ ꯇꯥꯔꯨꯕꯗ ꯀꯨꯟꯖꯣꯒꯤ ꯃꯃꯥꯡꯗ ꯂꯦꯞꯂꯤꯕ ꯑꯗꯨꯅ, "ꯐꯔꯦ, ꯅꯍꯥꯛꯀꯤ ꯅꯃꯥꯡꯗ ꯑꯩꯅ ꯀꯔꯤ ꯇꯧꯕ ꯉꯝꯕꯒꯦ ꯍꯥꯏꯕꯗꯣ ꯑꯃꯨꯛꯇꯪ ꯎꯠꯂꯒꯦ ꯌꯦꯡꯉꯨ꯫" ꯑꯁꯨꯝꯅ ꯍꯥꯏꯔꯝꯂꯒ ꯂꯥꯏꯃꯨ ꯑꯗꯣ, ꯍꯥꯏꯕꯗꯤ ꯀꯨꯟꯖꯣꯒꯤ ꯃꯃꯥꯡꯗ ꯂꯦꯞꯂꯝꯂꯤꯕ ꯑꯃꯥꯏꯕ ꯂꯥꯏꯃꯨ ꯑꯗꯣ ꯃꯐꯝ ꯈꯪꯗꯅ ꯃꯥꯡꯈ꯭ꯔꯦ꯫ ꯀꯨꯟꯖꯣꯅ ꯑꯀꯣꯏꯕꯗꯨꯗ ꯀꯣꯏꯂꯩ ꯂꯩꯗꯨꯅ ꯌꯦꯡꯂꯤ꯫ ꯑꯁꯨꯝꯅ ꯁ꯭ꯋꯥꯏ ꯁ꯭ꯋꯥꯏ ꯃꯥꯡꯕꯒꯤ ꯃꯍꯩ ꯑꯁꯤꯗꯤ ꯀꯨꯟꯖꯣꯅ ꯍꯩꯕ ꯅꯠꯇꯦ꯫ ꯃꯇꯝ ꯑꯗꯨꯗ ꯀꯨꯟꯖꯣꯒꯤ ꯃꯃꯥꯡꯗ ꯈꯣꯃꯩ ꯆꯪꯁꯤꯜꯂꯛꯂꯤ, ꯊꯥꯡ ꯑꯃ ꯄꯥꯏꯗꯨꯅ ꯌꯥꯝꯅ ꯌꯥꯡꯅ꯫ ꯃꯁꯤꯗꯒꯤꯗꯤ ꯀꯨꯟꯖꯣ ꯇꯝꯅ ꯍꯥꯏꯊꯔꯛꯂꯤ꯫ ꯃꯇꯝ ꯑꯗꯨꯗ ꯀꯨꯟꯖꯣꯅ "ꯑꯦ ꯑꯦ" ꯍꯥꯏꯗꯨꯅ ꯃꯈꯨꯠꯅ ꯉꯥꯛꯂꯨꯏ꯫ ꯃꯇꯝ ꯑꯗꯨꯗ ꯊꯥꯡ ꯑꯗꯨ ꯎꯐꯨꯜ ꯑꯣꯟꯗꯨꯅ ꯃꯥꯡꯈ꯭ꯔꯦ, ꯑꯗꯨꯒ ꯃꯤꯁꯛ ꯑꯗꯨꯁꯨ ꯃꯥꯡꯈ꯭ꯔꯦ꯫ ꯀꯨꯟꯖꯣ ꯄꯨꯡꯉꯥꯎ ꯉꯥꯎꯏ꯫ ꯇꯧꯔꯤꯕꯁꯦ ꯃꯤꯇ꯭ꯔꯪꯅꯤ ꯍꯥꯏꯕ ꯈꯪꯉꯛꯄꯗꯒꯤ ꯃꯥꯅꯁꯨ ꯃꯥꯒ ꯃꯁꯛ ꯆꯞ ꯃꯥꯟꯅꯕ ꯃꯤꯑꯣꯏ ꯀꯌꯥ ꯄꯨꯊꯣꯛꯈ꯭ꯔꯦ꯫ ꯑꯗꯨꯗꯨꯒ ꯏꯈꯪ ꯈꯪꯍꯧꯗꯅ ꯃꯍꯥꯛꯀꯤ ꯃꯁꯛ ꯆꯞ ꯃꯥꯟꯅꯕꯁꯤꯡ ꯑꯗꯨ ꯂꯣꯏꯅꯃꯛ ꯅꯥꯊꯩꯔꯝꯂꯒ ꯃꯍꯥꯛꯀꯤ ꯃꯥꯏꯀꯩ ꯇꯝꯅ ꯊꯧꯔꯕ ꯊꯥꯡ ꯑꯃ ꯄꯥꯏꯔꯛꯂꯤ꯫ ꯃꯗꯨ ꯎꯕꯗ ꯀꯨꯟꯖꯣꯅ ꯇꯧꯐꯝ ꯈꯪꯗꯅ ꯐꯨꯝꯕꯪꯅꯗꯨꯅ ꯂꯦꯞꯂꯤꯉꯩ ꯊꯥꯡ ꯑꯗꯣ ꯃꯍꯥꯛꯀꯤ ꯊꯕꯥꯛ ꯃꯄꯥꯗ ꯆꯞ ꯂꯦꯞꯈꯤ꯫ ꯑꯗꯨꯒꯗꯤ ꯃꯍꯥꯛꯀꯤ ꯃꯅꯥꯛꯇ ꯍꯧꯖꯤꯛ ꯃꯍꯥꯛꯅ ꯎꯈꯤꯕ ꯂꯥꯏꯃꯨ ꯑꯗꯣ ꯏꯂꯪ ꯂꯪꯅ ꯃꯃꯤꯠ ꯑꯗꯣ ꯄꯥꯡꯊꯣꯔꯛꯂꯒ ꯂꯦꯞꯇꯨꯅ ꯂꯩꯔꯝꯂꯤ꯫ ꯃꯇꯝ ꯑꯗꯨꯗ ꯀꯨꯟꯖꯣꯅ, "ꯅꯍꯥꯛꯇꯤ ꯃꯤꯇ꯭ꯔꯪ ꯃꯌꯥ ꯑꯃꯠꯇ ꯆꯪꯗꯦ꯫ ꯅꯍꯥꯛꯅ ꯁꯣꯏꯗꯅ ꯉꯝꯒꯅꯤ ꯈꯣꯃꯩꯕꯨ ꯃꯥꯏꯊꯤꯕ ꯄꯤꯕ꯫ ꯐꯔꯦ, ꯅꯍꯥꯛꯅ ꯍꯥꯏꯕ ꯋꯥꯐꯝ ꯄꯨꯝꯅꯃꯛ ꯑꯩ ꯌꯥꯔꯕꯅꯤ꯫ ꯑꯩ ꯅꯪꯒꯤ ꯅꯈꯥꯗ ꯂꯩꯔꯕꯅꯤ꯫ ꯍꯌꯦꯡ ꯁꯣꯏꯗꯅ ꯈꯣꯃꯩꯕꯨ ꯍꯥꯠꯄ ꯉꯝꯁꯤ꯫" ꯑꯁꯨꯝꯅ ꯍꯥꯏꯅꯔꯕ ꯃꯇꯨꯡꯗ ꯀꯨꯟꯖꯣ ꯑꯃꯗꯤ ꯑꯃꯥꯏꯕ ꯑꯗꯣ ꯍꯧꯖꯤꯛꯇꯤ ꯃꯍꯥꯛꯀꯤ ꯁꯪ ꯑꯗꯨꯗ ꯂꯥꯛꯈꯤ꯫ ꯑꯗꯨꯒ ꯍꯌꯦꯡ ꯀꯝꯗꯧꯔꯒ ꯂꯥꯟ ꯆꯪꯁꯤꯒꯦ ꯍꯥꯏꯕꯒꯤ ꯋꯥꯐꯝ ꯇꯥꯟꯅꯈ꯭ꯔꯦ꯫ ꯋꯥꯔꯤ ꯑꯁꯤꯒꯤ ꯇꯔꯦꯠꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫